ꯏꯀꯥꯏ ꯈꯨꯝꯅꯖꯔꯤꯕ ꯑꯣꯖꯥꯁꯤꯡꯅ ꯗꯥꯏꯁꯇ ꯂꯦꯡꯁꯤꯟꯕꯤꯈꯤꯕꯒ ꯂꯣꯏꯅꯅ ꯁꯤꯟꯖ ꯂꯥꯡꯖꯔꯤꯕꯒꯤ ꯃꯥꯏꯀꯩꯗꯒꯤ ꯑꯆꯝꯕ ꯈꯨꯗꯣꯜ ꯇꯝꯕꯤꯅꯕ ꯅꯣꯜꯂꯨꯛꯆꯔꯤ꯫ ꯁꯤꯟꯖ ꯂꯥꯡꯖꯔꯤꯕꯒꯤ ꯃꯥꯏꯀꯩꯗꯒꯤ ꯑꯆꯝꯕ ꯈꯨꯗꯣꯜ ꯇꯝꯖꯈ꯭ꯔꯕꯒꯤ ꯇꯨꯡꯗ, ꯊꯧꯔꯝꯒꯤ ꯃꯈꯥ ꯆꯠꯊꯖꯔꯛꯄ ꯑꯣꯏꯅ ꯁ꯭ꯔꯤ ꯑꯦꯟ ꯀꯤꯔꯟꯀꯨꯃꯥꯔ ꯁꯤꯡ, ꯀꯟꯚꯦꯅꯔ, ꯃꯅꯤꯄꯨꯔꯤ ꯑꯦꯗꯚꯥꯏꯖꯔꯤ ꯕꯣꯔꯗ, ꯁꯥꯍꯤꯇ꯭ꯌ ꯑꯦꯀꯥꯗꯦꯃꯤ ꯗꯤꯜꯂꯤꯅ ꯉꯁꯤꯒꯤ ꯂꯦꯡꯁꯤꯟꯕꯤꯕ ꯈ꯭ꯋꯥꯏꯈꯤꯕ ꯄꯨꯝꯅꯃꯛꯄꯨ ꯇꯔꯥꯝꯅ ꯑꯣꯛꯆꯕꯒꯤ ꯋꯥꯔꯣꯜ ꯊꯝꯕꯤꯒꯅꯤ꯫ ꯁ꯭ꯔꯤ ꯑꯦꯟ ꯀꯤꯔꯟꯀꯨꯃꯥꯔ ꯁꯤꯡ꯫ Sahitya Akademi, the Cultural Forum Manipur ꯑꯃꯁꯨꯡ ꯈꯨꯃꯟꯊꯦꯝ ꯄ꯭ꯔꯀꯥꯁ ꯁꯤꯡ ꯏꯃꯨꯡ ꯃꯅꯨꯡꯒꯤ ꯄꯨꯝꯅꯃꯛꯀꯤ ꯃꯍꯨꯠ ꯁꯤꯟꯖꯔꯒ ꯑꯩꯍꯥꯛ ꯉꯁꯤ ꯂꯦꯡꯁꯤꯟꯕꯤꯔꯤꯕ ꯃꯅꯤꯄꯨꯔꯒꯤ ꯁꯛꯅꯥꯏꯔꯕ ꯁꯛꯅꯥꯏꯔꯕ ꯏꯕ ꯏꯕꯤ, ꯇꯣꯉꯥꯟ ꯇꯣꯉꯥꯟꯕ ꯃꯦꯗꯤꯌꯥꯒꯤ ꯐꯤꯜꯗꯒꯤ ꯂꯥꯛꯄꯤꯔꯤꯕ, ꯑꯗꯨꯒ ꯃꯅꯤꯄꯨꯔꯤ ꯁꯥꯍꯤꯇ꯭ꯌꯕꯨ ꯅꯨꯡꯁꯤꯕꯤꯕ ꯁꯧꯒꯠꯄꯤꯔꯤꯕ ꯄꯨꯝꯅꯃꯛꯄꯨ ꯑꯩ ꯇꯔꯥꯝꯅ ꯑꯣꯛꯆꯔꯤ꯫ ꯉꯁꯤ ꯄꯥꯕꯨꯡ ꯈꯨꯃꯟꯊꯦꯝ ꯄ꯭ꯔꯀꯥꯁ ꯁꯤꯡꯒꯤ ꯂꯥꯏꯐ, ꯄꯨꯟꯁꯤ ꯑꯃꯁꯨꯡ ꯃꯍꯥꯛꯀꯤ ꯊꯕꯛꯁꯤꯡꯗ ꯌꯨꯝꯐꯝ ꯑꯣꯏꯕ ꯗꯣꯀꯨꯃꯦꯟꯇꯔꯤ ꯐꯤꯜꯝ ꯑꯃ ꯃꯌꯥꯝꯗ ꯐꯣꯡꯗꯣꯛꯆꯒꯗꯧꯔꯤꯕꯁꯤꯒꯤ ꯃꯇꯥꯡꯁꯤꯗ ꯄꯥꯕꯨꯡꯒꯤ ꯃꯔꯝꯗꯗꯤ ꯑꯩ ꯊꯣꯏꯗꯣꯛꯅ ꯑꯩ ꯄꯟꯖꯔꯔꯣꯏ꯫ ꯑꯇꯩ ꯑꯇꯣꯞꯄ ꯑꯩꯒꯤ ꯑꯣꯖꯥ ꯍꯩꯕꯝ ꯁ꯭ꯌꯥꯝ ꯁꯔꯃꯁꯨ ꯂꯩꯔꯦ, ꯑꯗꯨꯒ ꯑꯣꯖꯥ ꯕꯤꯍꯥꯔꯤꯁꯨ ꯂꯩꯔꯦ, ꯃꯣꯏꯅ ꯁꯣꯏꯗꯅ ꯀꯩꯅꯣꯝ ꯊꯝꯕꯤꯔꯒꯅꯤ꯫ ꯑꯗꯨꯒꯤ ꯃꯊꯛꯇ ꯐꯤꯜꯝꯁꯤꯗꯁꯨ ꯃꯁꯥꯅ ꯂꯣꯏꯅꯃꯛ ꯎꯒꯗꯕ ꯂꯩꯔꯦ꯫ ꯑꯗꯨꯅ ꯑꯃꯨꯛ ꯍꯟꯅ ꯑꯩꯅ ꯆꯦꯅꯥꯁꯤꯡꯗꯨ ꯑꯃꯨꯛ ꯐꯥꯀꯠꯆꯔꯔꯣꯏ꯫ ꯇꯁꯦꯡꯅ ꯁꯥꯍꯤꯇ꯭ꯌ ꯑꯦꯀꯥꯗꯃꯤꯅ ꯁꯤꯒꯨꯝꯕ ꯑꯥꯔꯀꯥꯏꯚꯤꯡꯒꯤ ꯑꯇꯥꯡꯕ ꯃꯃꯜ ꯂꯩꯕ ꯁꯥꯍꯤꯇ꯭ꯌꯒꯤ ꯃꯆꯜꯁꯤꯡ ꯁꯤꯕꯨ ꯃꯥꯡꯗꯅ ꯊꯝꯍꯧꯅꯕ ꯍꯣꯠꯅꯕ, ꯁꯤꯒꯤ ꯊꯕꯛꯁꯤ ꯑꯗꯨꯝ ꯀꯨꯏꯅꯒꯤ ꯃꯃꯥꯡꯗꯒꯤ ꯍꯣꯠꯅꯗꯅ ꯑꯗꯨꯝ ꯂꯥꯛꯑꯕꯅꯤ꯫ ꯑꯗꯨꯕꯨ ꯇꯁꯦꯡꯅ ꯃꯦꯇꯦꯔꯤꯌꯦꯂꯥꯏꯁ ꯇꯧꯕ ꯄꯣꯠꯁꯤ ꯊꯕꯛ ꯑꯣꯏꯅ ꯑꯃꯗꯤ ꯄꯣꯠꯁꯛ ꯑꯣꯏꯅ ꯄꯨꯊꯣꯔꯛꯄꯗꯤ ꯄꯨꯡꯀꯨꯏ ꯀꯨꯏꯗ꯭ꯔꯤꯕꯅꯤ ꯃꯁꯤꯒꯤ ꯏꯇꯤꯍꯥꯁꯁꯦ꯫ ꯃꯔꯝꯗꯤ ꯑꯩꯈꯣꯏꯅ ꯅꯤꯡꯁꯤꯡꯕ ꯊꯣꯛꯇꯕ ꯃꯇꯝꯗꯒꯤ ꯍꯧꯅ ꯁꯥꯍꯤꯇ꯭ꯌꯒꯤ ꯃꯆꯥꯛ ꯍꯥꯏꯕꯁꯤꯕꯨ, ꯑꯗꯨꯒ ꯁꯥꯍꯤꯇ꯭ꯌꯀꯥꯔꯒꯤ ꯄꯨꯟꯁꯤ ꯍꯥꯏꯕꯁꯤꯡꯁꯤꯕꯨ ꯑꯃꯅ ꯑꯃꯗꯒꯤ ꯁꯨꯝ ꯇꯥꯟꯅꯔꯒ ꯋꯥꯔꯤ ꯂꯤꯅꯔꯒ ꯑꯗꯨ ꯑꯣꯏꯅ ꯁꯨꯝ ꯂꯥꯛꯄꯅꯤ, ꯃꯁꯤ ꯇ꯭ꯔꯦꯗꯤꯁꯟ ꯑꯃ ꯑꯣꯏꯅ꯫ ꯑꯗꯨꯕꯨ ꯉꯁꯤꯒꯤ ꯄꯨꯔꯥ ꯖꯦꯠ ꯑꯦꯖ ꯍꯥꯏꯖꯒꯦ, ꯐꯥꯁ, ꯌꯥꯝ ꯁꯥꯏꯟꯇꯤꯐꯤꯛ ꯑꯣꯏꯔꯕ, ꯑꯗꯨꯒ ꯗꯤꯖꯤꯇꯦꯜ ꯋꯥꯔꯜ ꯃꯁꯤ ꯃꯇꯝꯁꯤ ꯌꯧꯔꯛꯄ ꯃꯇꯝꯁꯤꯗ ꯍꯥꯟꯅꯒꯤ ꯅꯝꯊꯣꯛꯄ ꯂꯥꯏꯔꯤꯛ ꯈꯔ ꯑꯗꯨ ꯅꯠꯇ꯭ꯔꯒ ꯆꯤꯟꯕꯨꯡꯗ ꯁꯨꯝ ꯂꯩꯈꯤꯅꯤ, ꯁꯨꯝ ꯆꯠꯊꯈꯤꯅꯤ ꯍꯥꯏꯕꯁꯤꯗꯤ ꯑꯩꯈꯣꯏꯒꯤ ꯇꯨꯡꯒꯤ ꯃꯤꯔꯣꯜꯅ ꯑꯩꯈꯣꯏꯗ ꯃꯗꯨ ꯉꯥꯛꯄꯤꯕ ꯌꯥꯔꯔꯣꯏꯗꯕ ꯏꯔꯥꯜ ꯑꯃ ꯂꯪꯖꯕꯒꯨꯝ ꯁꯣꯏꯗꯅ ꯊꯣꯛꯀꯅꯤ꯫ ꯑꯗꯨꯅ ꯁꯤꯒꯤ ꯃꯤꯠꯌꯦꯡꯁꯤꯗꯒꯤ ꯁꯥꯍꯤꯇ꯭ꯌ ꯑꯦꯀꯥꯗꯃꯤꯅ ꯑꯥꯔꯀꯥꯏꯚꯤꯡ ꯀꯔꯝꯍꯥꯏꯅ ꯇꯧꯒꯗꯒꯦ, ꯀꯔꯝꯕ ꯃꯑꯣꯡꯗ ꯇꯧꯒꯗꯒꯦ ꯍꯥꯏꯅ ꯇꯧꯕꯁꯤꯒꯤ ꯐꯤꯕꯝꯁꯦ ꯆꯪꯁꯤꯜꯂꯒ ꯃꯔꯨꯑꯣꯏꯕ ꯃꯃꯜ ꯂꯩꯔꯕ ꯃꯤꯁꯤꯡ, ꯃꯈꯣꯏꯒꯤ ꯊꯕꯛꯁꯤꯡ ꯁꯤꯁꯤ ꯃꯥꯡꯍꯟꯗꯅ ꯊꯝꯅꯕ ꯍꯥꯏꯗꯅ ꯇꯧꯗꯅ ꯑꯩꯈꯣꯏꯒꯤ ꯑꯥꯔꯀꯥꯏꯚꯤꯡ ꯀꯃꯤꯇꯤꯁꯤ ꯁꯨꯃꯥꯏꯅ ꯇꯧꯗꯅ ꯁꯦꯝꯒꯠꯂꯛꯈꯤꯕꯅꯤ꯫ ꯑꯗꯨꯅ ꯁꯤꯃꯈꯛ ꯊꯝꯖꯔꯒ ꯃꯊꯪꯗ ꯃꯅꯤꯄꯨꯔꯤ ꯁꯥꯍꯤꯇ꯭ꯌꯒꯤ ꯄꯨꯋꯥꯔꯤꯗꯁꯨ ꯑꯩꯈꯣꯏꯅ ꯂꯥꯆꯟꯕ ꯌꯥꯔꯕ ꯃꯆꯥꯛꯁꯤꯡ, ꯑꯗꯨꯒ ꯇꯨꯡꯒꯤ ꯃꯤꯔꯣꯜꯁꯤꯡꯅ ꯈꯪꯍꯧꯅꯕ ꯁꯨꯃꯥꯏꯅ ꯇꯧꯗꯅ ꯊꯝꯕꯁꯤꯡꯁꯤꯒꯤ ꯃꯔꯛꯇ ꯐꯤꯂꯝ ꯑꯣꯏꯅ ꯊꯝꯈ꯭ꯔꯕ, ꯗꯣꯀꯨꯃꯦꯟꯇꯔꯤ ꯐꯤꯂꯝ ꯑꯣꯏꯅ ꯊꯝꯈ꯭ꯔꯕ ꯃꯔꯛꯇ ꯑꯩꯈꯣꯏꯅ ꯃꯅꯤꯄꯨꯔꯒꯤꯗꯤ ꯑꯍꯨꯝ ꯁꯨꯕꯅꯤ ꯄꯥꯕꯨꯡꯁꯤ꯫ ꯑꯍꯥꯟꯕꯅ ꯃꯍꯥꯔꯥꯖ ꯀꯨꯃꯥꯔꯤ ꯕꯤꯅꯣꯗꯤꯅꯤ, ꯑꯅꯤꯁꯨꯕꯅ ꯑꯩꯈꯣꯏꯒꯤ ꯑꯦꯂꯥꯡꯕꯝ ꯁꯣꯅꯥꯃꯅꯤ, ꯑꯗꯨꯒ ꯑꯍꯨꯝꯁꯨꯕ ꯉꯁꯤ ꯃꯌꯥꯝꯅ ꯐꯤꯂꯝ ꯎꯖꯒꯗꯕꯁꯤ ꯄꯥꯕꯨꯡ ꯈꯨꯃꯟꯊꯦꯝ ꯄ꯭ꯔꯀꯥꯁꯀꯤ ꯄꯨꯟꯁꯤ ꯑꯃꯁꯨꯡ ꯃꯥꯒꯤ ꯊꯕꯛꯁꯤꯡꯗ ꯌꯨꯝꯐꯝ ꯑꯣꯏꯕ ꯁꯤꯅꯤ꯫ ꯍꯧꯖꯤꯛ ꯁꯤꯒꯤꯁꯤꯡꯁꯤ ꯇꯁꯦꯡꯅ ꯀꯔꯝ ꯍꯥꯏꯅ ꯁꯥꯍꯤꯇ꯭ꯌ ꯑꯀꯥꯗꯃꯤꯅ ꯐꯤꯂꯝꯁꯤꯡꯁꯤ ꯗꯣꯀꯨꯃꯦꯟ ꯇꯧꯅꯕ ꯗꯤꯁꯤꯖꯟ ꯂꯧꯒꯦ, ꯀꯔꯝꯕ ꯄꯣꯂꯤꯁꯤꯒꯤ ꯃꯈꯥꯗ ꯇꯧꯕꯅꯣ ꯍꯥꯏꯕꯗꯨ ꯑꯩ ꯇꯦꯟꯇꯛꯅ ꯊꯝꯖꯒꯦ꯫ ꯇꯁꯦꯡꯅ ꯑꯩꯈꯣꯏꯒꯤ ꯁꯥꯍꯤꯇ꯭ꯌ ꯑꯀꯥꯗꯃꯤꯒꯤ ꯑꯥꯔꯀꯥꯏꯚ ꯀꯃꯤꯇꯤ ꯍꯥꯏꯗꯅ ꯑꯃ ꯂꯩ꯫ ꯑꯥꯔꯀꯥꯏꯚ ꯀꯃꯤꯇꯤꯁꯤ ꯃꯤ ꯇꯔꯦꯠꯅ ꯁꯥꯕꯅꯤ꯫ ꯑꯩꯈꯣꯏꯒꯤ ꯄ꯭ꯔꯦꯁꯤꯗꯦꯟꯠ, ꯑꯗꯨꯗꯒꯤ ꯚꯥꯏꯁ ꯄ꯭ꯔꯦꯁꯤꯗꯦꯟꯠ, ꯑꯗꯨꯒ ꯚꯥꯔꯠꯀꯤ ꯂꯣꯟ 24ꯒꯤꯁꯤ ꯃꯍꯨꯠ ꯁꯤꯟꯕ ꯌꯥꯕ ꯑꯇꯣꯞꯄ ꯃꯤꯑꯣꯏ ꯃꯉꯥ ꯑꯃꯒ, ꯍꯧꯖꯤꯛ ꯍꯧꯖꯤꯛ ꯄ꯭ꯔꯦꯁꯤꯗꯦꯟꯠ ꯑꯣꯏꯔꯤꯕ ꯑꯩꯈꯣꯏꯒꯤ ꯆꯟꯗ꯭ꯔꯁꯦꯈꯔ ꯀꯝꯕꯥꯔ, ꯑꯗꯨꯒ ꯚꯥꯏꯁ ꯄ꯭ꯔꯦꯁꯤꯗꯦꯟꯠꯅ ꯃꯥꯙꯕ ꯀꯧꯁꯤꯛ, ꯑꯗꯨꯗꯒꯤ ꯗꯣꯛꯇꯔ ꯄꯤ ꯁꯦꯁꯥꯗ꯭ꯔꯤ, ꯑꯗꯨꯒ ꯉꯁꯤ ꯑꯩꯈꯣꯏꯒꯤ ꯃꯔꯛꯇ ꯂꯦꯡꯁꯤꯟꯕꯤꯔꯤꯕ ꯑꯩꯒꯤ ꯑꯣꯖꯥ ꯑꯔꯤꯕꯝ ꯁ꯭ꯌꯥꯝ ꯁꯔꯃ, ꯑꯗꯨꯗꯒꯤ ꯁꯤ ꯔꯥꯙꯥꯀ꯭ꯔꯤꯁꯅꯟ, ꯑꯗꯩ ꯔꯥꯝꯀꯨꯃꯥꯔ ꯃꯨꯈꯣꯄꯥꯙ꯭ꯌꯥꯏ, ꯃꯇꯝ ꯑꯃꯗ ꯑꯩꯈꯣꯏ ꯔꯤꯖꯅꯦꯜ ꯁꯦꯀ꯭ꯔꯦꯇꯔꯤ ꯁꯥꯍꯤꯇ꯭ꯌ ꯑꯀꯥꯗꯃꯤ ꯑꯣꯏꯔꯝꯕ ꯁꯨꯕꯣꯙ ꯄꯥꯔꯤꯈ, ꯃꯈꯣꯏ ꯇꯔꯦꯠꯁꯤꯅꯤ꯫ ꯃꯈꯣꯏꯅ ꯃꯅꯤꯄꯨꯔꯤ ꯑꯩꯈꯣꯏꯒꯤ ꯂꯩꯔꯤꯕ ꯕꯣꯔꯗꯁꯤꯡꯒꯤ, ꯂꯦꯡꯒ꯭ꯋꯦꯖ ꯕꯣꯔꯗꯁꯤꯡꯁꯤꯗꯒꯤ ꯂꯥꯛꯄ ꯄ꯭ꯔꯣꯄꯣꯖꯦꯜꯁꯤꯡꯁꯤ, ꯑꯗꯨꯒ ꯑꯦꯁ ꯋꯦꯜ ꯑꯦꯁ ꯍꯧꯖꯤꯛꯀꯤ ꯍꯥꯏꯔꯤꯕ ꯀꯃꯤꯇꯤꯁꯤꯅ ꯁꯤꯒꯨꯝꯕ ꯃꯤꯁꯤꯒꯤ ꯃꯔꯝꯗ ꯗꯣꯀꯨꯃꯦꯟꯇꯔꯤ ꯐꯤꯂꯝꯁꯦ ꯅꯝꯕ ꯌꯥꯔꯕ꯭ꯔꯥ ꯍꯥꯏꯕ ꯁꯤꯒꯨꯝꯕ ꯄ꯭ꯔꯣꯄꯣꯖꯦꯜꯁꯦ ꯂꯩꯔꯕ ꯃꯇꯨꯡꯗꯨꯗ ꯂꯧꯈꯠꯂꯒ ꯀꯣꯟꯅ ꯑꯩꯈꯣꯏ ꯑꯦꯛꯖꯤꯀ꯭ꯌꯨꯇꯤꯚ ꯕꯣꯗꯤꯗ ꯀꯟꯚꯤꯅꯔꯁꯤꯡꯒꯤ ꯃꯤꯇꯤꯡꯗ ꯃꯁꯤ ꯌꯥꯔꯦ ꯌꯥꯗꯦ ꯍꯥꯏꯕꯗꯨ ꯊꯦꯡꯅꯔꯒ ꯅꯝꯕꯅꯤ꯫ ꯑꯗꯨꯅ ꯍꯧꯖꯤꯛ ꯍꯧꯖꯤꯛ ꯃꯅꯤꯄꯨꯔꯤ ꯂꯣꯟꯒꯤ ꯑꯣꯏꯅ ꯄꯥꯕꯨꯡ ꯂꯩꯔꯦ꯫ ꯃꯊꯪꯗ ꯑꯇꯣꯞꯄ ꯑꯩꯈꯣꯏꯒꯤ ꯃꯅꯤꯄꯨꯔꯤ ꯁꯥꯍꯤꯇ꯭ꯌꯀꯥꯔ ꯑꯅꯤ ꯑꯃꯒ ꯂꯩꯔꯤ, ꯊꯥꯡꯖꯝ ꯏꯕꯣꯕꯤꯁꯛ ꯑꯗꯨꯒ ꯑꯔꯥꯝꯕꯝ ꯃꯦꯝꯆꯧꯕꯤ, ꯑꯅꯤꯁꯤꯃꯒꯤ ꯄ꯭ꯔꯣꯄꯣꯖꯦꯜ ꯑꯃꯒ ꯂꯩꯔꯤ꯫ ꯑꯗꯨꯅ ꯑꯩ ꯌꯥꯝ ꯀꯨꯏꯅ ꯃꯇꯝ ꯂꯧꯖꯔꯔꯣꯏ꯫ ꯁꯥꯍꯤꯇ꯭ꯌꯒꯤ ꯃꯅꯥ ꯃꯊꯨꯝꯅ ꯂꯩꯇꯦꯡꯂꯕ ꯁꯤꯒꯨꯝꯕ ꯄꯥꯕꯨꯡ, ꯈꯨꯗꯝ ꯑꯣꯏꯅ ꯍꯥꯏꯔꯕꯗ, ꯃꯍꯥꯛꯀꯤ 1984ꯗ Manipur State Best Film Lyric Award ꯐꯪꯈ꯭ꯔꯕ, 1986ꯇ ꯃꯪꯒꯤ ꯏꯁꯩ ꯍꯥꯏꯕꯁꯤꯗ ꯁꯥꯍꯤꯇ꯭ꯌ ꯑꯀꯥꯗꯃꯤ ꯃꯅꯥ ꯐꯪꯂꯕ, 2010ꯗ Writer of the Year ꯅꯍꯥꯔꯣꯜ ꯁꯥꯍꯤꯇ꯭ꯌ ꯄ꯭ꯔꯦꯃꯤꯅ ꯄꯤꯕꯤꯈ꯭ꯔꯕ, ꯅꯣꯡꯃꯥꯏꯊꯦꯝ ꯄꯍꯥꯔꯤ ꯃꯦꯃꯣꯔꯤꯌꯦꯜ ꯇ꯭ꯔꯁꯅ ꯅꯣꯡꯃꯥꯏꯊꯦꯝ ꯄꯍꯥꯔꯤ ꯂꯥꯏꯐ ꯇꯥꯏꯝ ꯑꯆꯤꯞꯃꯦꯟ ꯑꯦꯋꯥꯔꯗ ꯂꯥꯟꯊꯣꯛꯄꯤꯔꯕ, ꯃꯅꯤꯄꯨꯔꯤ ꯃꯇꯝ ꯏꯁꯩꯒꯤ ꯁꯩꯔꯥꯡꯕ ꯍꯥꯏꯗꯅ ꯔꯥꯏꯇꯔꯁ ꯐꯣꯔꯝꯅ ꯏꯀꯥꯏ ꯈꯨꯝꯅꯈ꯭ꯔꯕ, ꯑꯗꯨꯒ 2019ꯗ ꯁꯥꯍꯤꯇ꯭ꯌ ꯑꯀꯥꯗꯃꯤ ꯇ꯭ꯔꯥꯟꯁꯄꯦꯔꯦꯟꯁꯤ ꯄ꯭ꯔꯥꯏꯖ ꯐꯪꯂꯕ, ꯁꯤꯒꯨꯝꯕ ꯃꯤꯡꯆꯠ ꯀꯌꯥꯅ ꯂꯩꯇꯦꯡꯂꯕ ꯄꯥꯕꯨꯡꯒꯤ ꯐꯤꯂꯝꯁꯤꯡ ꯑꯁꯤ ꯄꯨꯟꯅ ꯌꯦꯡꯃꯤꯟꯅꯁꯤ ꯍꯥꯏꯗꯨꯅ ꯃꯌꯥꯝꯗ ꯑꯩ ꯑꯃꯨꯛ ꯍꯟꯅ ꯅꯤꯡꯁꯤꯡꯖꯔꯤ꯫ ꯐꯤꯂꯝꯁꯤ ꯂꯣꯏꯕ ꯐꯥꯎꯕ ꯌꯦꯡꯃꯤꯟꯅꯁꯤ ꯃꯌꯥꯝ꯫ ꯅꯤꯡꯊꯝꯊꯥꯒꯤ ꯃꯇꯝꯅꯤꯅ ꯍꯦꯛꯇ ꯀꯥꯏꯅꯒꯦ ꯍꯥꯏꯔꯛꯀꯅꯤ꯫ ꯑꯗꯨꯒ ꯂꯣꯏꯕ ꯐꯥꯎ ꯄꯨꯟꯅ ꯌꯦꯡꯃꯤꯟꯅꯁꯤ ꯍꯥꯏꯕ ꯋꯥꯐꯝꯁꯤꯃ ꯊꯝꯖꯔꯒ ꯉꯁꯤ ꯂꯦꯡꯕꯤꯔꯕꯒꯤꯗꯃꯛꯇ ꯃꯌꯥꯝ ꯄꯨꯝꯅꯃꯛꯄꯨ ꯑꯩ ꯇꯔꯥꯝꯅ ꯑꯣꯛꯆꯔꯤ꯫ ꯍꯟꯅ ꯍꯟꯅ ꯊꯥꯒꯠꯆꯔꯤ꯫ ꯊꯥꯒꯠꯆꯔꯤ, ꯑꯣꯖꯥ ꯀꯤꯔꯟ꯫ ꯃꯊꯪ ꯑꯁꯤꯗꯤ ꯑꯩꯈꯣꯏ ꯑꯍꯥꯟꯕꯒꯤ ꯁꯦꯁꯟꯁꯤ ꯂꯣꯏꯔꯒ ꯇꯤ ꯕ꯭ꯔꯦꯛ ꯑꯃ ꯂꯧꯖꯔꯒ ꯃꯌꯥꯝꯗ ꯑꯩꯈꯣꯏ ꯗꯣꯀꯨꯃꯦꯟꯇꯔꯤ ꯐꯤꯂꯝ ꯑꯁꯤ ꯎꯍꯟꯖꯒꯗꯕꯅꯤ꯫ ꯑꯗꯨꯕꯨ ꯑꯩꯈꯣꯏ ꯃꯌꯥꯝꯒꯤ ꯃꯇꯨꯡ ꯏꯟꯅ ꯑꯩꯈꯣꯏ ꯄꯥꯕꯨꯡ ꯄ꯭ꯔꯀꯥꯁꯀꯤ ꯃꯍꯥꯛꯀꯤ ꯄꯨꯟꯁꯤ ꯑꯃꯁꯨꯡ ꯊꯕꯛꯇ ꯌꯨꯝꯐꯝ ꯑꯣꯏꯕ ꯗꯣꯀꯨꯃꯦꯟꯇꯔꯤ ꯐꯤꯂꯝ ꯑꯁꯤ ꯍꯧꯖꯤꯛ ꯃꯤꯌꯥꯝ ꯃꯥꯡꯗ ꯔꯤꯂꯤꯁ ꯇꯧꯕꯤꯅꯕꯒꯤꯗꯃꯛꯇ ꯉꯁꯤꯒꯤ ꯏꯀꯥꯏ ꯈꯨꯝꯅꯖꯔꯤꯕ ꯗꯥꯏꯁꯇ ꯂꯦꯡꯁꯤꯟꯕꯤꯔꯤꯕ ꯑꯣꯖꯥꯁꯤꯡꯗ ꯅꯣꯜꯂꯨꯛꯆꯔꯤ꯫ ꯑꯁꯤ ꯉꯁꯤ ꯄ꯭ꯔꯀꯥꯁꯇ ꯑꯩꯒꯤꯅ ꯔꯤꯂꯤꯁ ꯇꯧꯖꯔꯤ꯫ ꯊꯪꯅꯕꯗ ꯑꯩ ꯑꯗꯨꯝ ꯃꯈꯥ ꯇꯥꯅ ꯀꯦꯁꯦꯠ ꯑꯁꯦ ꯉꯁꯤ ꯑꯩꯅ ꯑꯩꯒꯤ ꯄ꯭ꯔꯗꯛ ꯑꯃꯁꯨꯡ ꯁꯥꯍꯤꯇ꯭ꯌ ꯑꯦꯀꯥꯗꯃꯤꯗꯒꯤ ꯄ꯭ꯔꯀꯥꯁꯇ ꯄ꯭ꯔꯖꯦꯟ ꯇꯧꯖꯔꯤ꯫ ꯏꯀꯥꯏ ꯈꯨꯝꯅꯖꯔꯤꯕ ꯂꯝꯗꯝꯁꯤꯒꯤ ꯏꯃꯤꯅꯦꯟꯠ ꯐꯤꯂꯝ ꯃꯦꯀꯔ, ꯏꯀꯥꯏ ꯈꯨꯝꯅꯖꯔꯤꯕ ꯑꯣꯖꯥ ꯑꯔꯤꯕꯝ ꯁ꯭ꯌꯥꯝ ꯁꯔꯃꯅ ꯆꯠꯅꯕꯤꯒꯤ ꯃꯇꯨꯡ ꯏꯟꯅ, ꯍꯧꯅꯕꯤꯒꯤ ꯃꯇꯨꯡ ꯏꯟꯅ ꯍꯥꯏꯔꯤꯕ ꯗꯣꯀꯨꯃꯦꯟꯇꯔꯤ ꯐꯤꯂꯝ ꯑꯁꯤ ꯃꯤꯌꯥꯝ ꯃꯥꯡꯗ ꯔꯤꯂꯤꯁ ꯇꯧꯕꯤꯈ꯭ꯔꯕꯒꯤ ꯇꯨꯡꯗ ꯂꯦꯡꯁꯤꯟꯕꯤꯔꯤꯕ ꯑꯩꯈꯣꯏꯒꯤ ꯄꯥꯕꯨꯡ ꯄ꯭ꯔꯀꯥꯁꯅ ꯄꯥꯕꯨꯡꯒꯤ ꯑꯣꯏꯕ ꯋꯥꯔꯣꯜ ꯈꯤꯇꯪ ꯊꯝꯕꯤꯅꯕ ꯄꯥꯕꯨꯡꯕꯨ ꯅꯣꯜꯂꯨꯛꯆꯔꯤ꯫ ꯑꯩꯅ ꯏꯀꯣꯛ ꯅꯣꯟꯅ ꯈꯨꯔꯨꯝꯖꯩ꯫ ꯑꯗꯨꯒ ꯁꯥꯍꯤꯇ꯭ꯌ ꯑꯦꯀꯥꯗꯃꯤ ꯅ꯭ꯌꯨ ꯗꯤꯜꯂꯤꯅ ꯌꯥꯕꯤꯗꯨꯅ ꯐꯣꯡꯒꯗꯧꯔꯤꯕ ꯗꯣꯀꯨꯃꯦꯟꯇꯔꯤ ꯑꯁꯤ ꯁ꯭ꯔꯤ ꯑꯔꯤꯕꯝ ꯁ꯭ꯌꯥꯝ ꯁꯔꯃꯅ ꯄꯨꯊꯣꯛꯄꯤꯔꯤꯕ ꯑꯁꯤꯕꯨ ꯌꯦꯡꯕꯤꯒꯅꯤ ꯍꯥꯏꯅ ꯂꯦꯡꯕꯤꯔꯛꯂꯤꯕ ꯃꯌꯥꯝ ꯄꯨꯝꯅꯃꯛꯀꯤ ꯃꯐꯝꯗ ꯑꯩꯍꯥꯛꯅ ꯀꯣꯛ ꯅꯣꯟꯅ ꯈꯨꯔꯨꯝꯖꯩ꯫ ꯑꯗꯨꯒ ꯑꯩ ꯑꯇꯩ ꯀꯩꯁꯨ ꯍꯥꯏꯅꯤꯡꯉꯥꯏ ꯂꯩꯇꯦ꯫ ꯑꯗꯨꯅ ꯑꯩ ꯈꯔꯗꯪꯁꯦ ꯍꯥꯏꯖꯔꯒ ꯑꯩ ꯂꯣꯏꯖꯔꯦ꯫ ꯄꯥꯕꯨꯡꯕꯨ ꯊꯥꯒꯠꯆꯔꯤ꯫ ꯃꯊꯪ ꯑꯁꯤꯗꯤ ꯗꯥꯏꯁꯇ ꯂꯦꯡꯁꯤꯟꯕꯤꯔꯤꯕꯁꯤꯡꯒꯤ ꯃꯔꯛꯇꯒꯤ ꯑꯩꯈꯣꯏ ꯄꯥꯎꯅꯝ ꯂꯩꯀꯥꯏ ꯈꯨꯝꯅꯖꯔꯤꯕ ꯂꯝꯗꯝꯁꯤꯒꯤ ꯁꯛꯅꯥꯏꯔꯕ ꯁ꯭ꯔꯤ ꯑꯔꯤꯕꯝ ꯁ꯭ꯌꯥꯝ ꯁꯔꯃꯅ ꯉꯁꯤꯒꯤ ꯊꯧꯔꯝ ꯑꯁꯤꯒ ꯃꯔꯤ ꯂꯩꯅꯅ ꯋꯥꯐꯝ ꯈꯤꯇꯪ ꯊꯝꯕꯤꯅꯕ ꯑꯣꯖꯥꯕꯨ ꯅꯣꯜꯂꯨꯛꯆꯔꯤ꯫ ꯅꯨꯡꯉꯥꯏꯇ꯭ꯔꯕ꯭ꯔꯥ? ꯁꯤꯟꯖꯤꯜꯂꯒ꯫ ꯉꯁꯤ ꯁ꯭ꯔꯤ ꯈꯨꯃꯟꯊꯦꯝ ꯄ꯭ꯔꯀꯥꯁꯅ ꯀꯧꯕ ꯗꯣꯀꯨꯃꯦꯟꯇꯔꯤ ꯐꯤꯂꯝ ꯑꯁꯤ ꯉꯁꯤ ꯔꯤꯂꯤꯁ ꯇꯧꯕ ꯅꯨꯃꯤꯠ ꯑꯁꯤꯗ ꯅꯦꯝꯕꯤꯔꯛꯂꯤꯕ ꯄꯨꯝꯅꯃꯛꯀꯤ ꯃꯐꯝꯗ ꯅꯣꯜꯂꯨꯛꯆꯔꯤ, ꯚꯛꯇꯤ ꯀꯠꯆꯔꯤ꯫ ꯑꯗꯨꯒ ꯉꯁꯤ ꯗꯥꯏꯁꯇ ꯑꯩꯒꯤ ꯏꯊꯛ ꯊꯣꯡꯕ ꯇꯥꯃꯣ ꯄ꯭ꯔꯀꯥꯁ, ꯃꯌꯥꯝꯒꯤ ꯇꯥꯃꯣ ꯄ꯭ꯔꯀꯥꯁꯅꯤ, ꯑꯩꯁꯨ ꯇꯥꯃꯣ ꯄ꯭ꯔꯀꯥꯁꯅꯤ꯫ ꯑꯗꯨꯅ ꯉꯁꯤ ꯂꯦꯡꯁꯤꯟꯕꯤꯕ, ꯑꯗꯒꯤ ꯏꯕꯨꯡꯉꯣ ꯕꯤꯍꯥꯔꯤꯁꯨ, ꯏꯕꯨꯡꯉꯣ ꯀꯤꯔꯟ, ꯑꯗꯨ ꯃꯥꯡꯗ ꯂꯦꯡꯁꯤꯟꯕꯤꯔꯤꯕ ꯃꯌꯥꯝꯗꯤ ꯑꯩꯅ ꯑꯃꯃꯝ ꯍꯥꯏꯗꯨꯅ ꯂꯩꯔꯕꯗꯤ ꯃꯇꯝ ꯑꯁꯤ ꯌꯥꯝꯅ ꯃꯥꯡꯈ꯭ꯔꯒꯅꯤ꯫ ꯑꯗꯨꯅ ꯄꯨꯝꯅꯃꯛꯄꯨ ꯄꯨꯟꯅ ꯑꯗꯨꯝ ꯑꯩꯅ ꯃꯌꯥꯝ ꯄꯨꯝꯅꯃꯛꯀꯤ ꯃꯐꯝꯗ ꯏꯀꯥꯏ ꯈꯨꯝꯅꯕ ꯎꯠꯆꯔꯤ꯫ ꯗꯣꯀꯨꯃꯦꯟꯇꯔꯤ ꯐꯤꯂꯝ ꯑꯁꯤꯒꯤ ꯃꯇꯥꯡꯗ ꯑꯩꯅ ꯈꯖꯤꯛꯇꯪ ꯃꯌꯥꯝꯗ ꯊꯝꯖꯅꯤꯡꯕꯁꯤ, ꯑꯩꯈꯣꯏꯒꯤ ꯁꯥꯍꯤꯇ꯭ꯌ ꯑꯦꯀꯥꯗꯃꯤꯅ ꯃꯈꯣꯏꯒꯤ ꯗꯤꯁꯤꯖꯟ ꯈꯔꯒꯤ ꯃꯇꯨꯡ ꯏꯟꯅ ꯑꯩꯈꯣꯏ ꯀꯃꯤꯇꯤ ꯑꯃ ꯂꯩ, ꯀꯃꯤꯇꯤꯗꯨꯗꯁꯨ ꯑꯩꯁꯨ ꯃꯦꯝꯕꯔ ꯑꯣꯏꯖꯕꯅꯤ ꯁꯥꯍꯤꯇ꯭ꯌ ꯑꯦꯀꯥꯗꯃꯤꯒꯤ꯫ ꯑꯗꯨꯗ ꯃꯈꯣꯏꯅ ꯐꯤꯂꯝ ꯑꯁꯤ ꯅꯝꯅꯕ ꯃꯁꯤ ꯇꯧꯔꯛꯄ ꯃꯇꯝꯗ ꯁꯤꯗ ꯑꯩꯅ ꯅꯝꯈ꯭ꯔꯤꯕꯁꯤ ꯑꯍꯥꯟꯕꯗ, ꯏꯍꯥꯟ ꯍꯥꯟꯕꯗ ꯕꯤꯅꯣꯗꯤꯅꯤ, M.K. ꯕꯤꯅꯣꯗꯤꯅꯤ ꯁꯅꯥꯏꯕꯦꯝꯒꯤ ꯑꯃ ꯑꯩ ꯅꯝꯖꯈ꯭ꯔꯦ꯫ ꯑꯗꯨꯒꯤ ꯃꯇꯨꯡꯗ ꯑꯣꯖꯥ ꯁꯣꯅꯥꯃꯅꯤꯒꯤ ꯑꯃ ꯅꯝꯖꯕꯅꯤ꯫ ꯑꯗꯨꯒ ꯍꯟꯗꯛꯀꯤ ꯑꯁꯤꯅ ꯑꯍꯨꯝꯂꯛ ꯁꯨꯕ ꯑꯗꯨꯒꯨꯝꯕ ꯗꯣꯀꯨꯃꯦꯟꯇꯔꯤ ꯐꯤꯂꯝꯅꯤ꯫ ꯇꯥꯟꯖꯥ ꯆꯥꯕ ꯑꯃꯗ ꯐꯤꯂꯝꯁꯤꯡꯁꯦ ꯄꯨꯂꯞ ꯑꯃꯨꯛꯇꯪꯁꯨ ꯎꯠꯂꯕꯗꯤ ꯅꯨꯡꯉꯥꯏꯅꯤ ꯍꯥꯏꯅ ꯑꯩ ꯈꯟꯖꯩ꯫ ꯑꯩꯈꯣꯏꯒꯤ ꯁꯥꯍꯤꯇ꯭ꯌ ꯑꯦꯀꯥꯗꯃꯤꯒꯤ ꯃꯈꯣꯏꯒꯤ ꯑꯦꯔꯦꯟꯖꯃꯦꯟ, ꯃꯈꯣꯏꯅ ꯃꯗꯨꯗꯤ ꯃꯈꯣꯏꯅ ꯃꯦꯅꯦꯖ ꯇꯧꯗꯕꯗꯤ ꯌꯥꯗꯕꯅꯤꯅ, ꯃꯈꯣꯏꯅ ꯑꯗꯨꯒꯨꯝꯕ ꯇꯥꯟꯖꯥ ꯑꯃꯒ ꯐꯪꯉꯕꯗꯤ ꯑꯩꯗꯤ ꯌꯥꯝ ꯅꯨꯡꯉꯥꯏꯖꯒꯅꯤ ꯍꯥꯏꯅ ꯈꯜꯂꯤ꯫ ꯆꯍꯤꯗꯤ ꯑꯩ ꯏꯁꯥꯃꯛꯁꯨ ꯌꯥꯝꯃꯛꯄꯅꯤꯅ, ꯃꯁꯤꯗꯤ ꯑꯩꯈꯣꯏꯒꯤ ꯇꯠꯇꯅ ꯇꯝꯕ ꯉꯝꯖꯕ ꯉꯥꯛꯇꯅꯤ꯫ ꯑꯗꯨꯅ ꯈꯤꯇꯪ ꯅꯨꯡꯉꯥꯏꯇꯕꯁꯤ, ꯐꯤꯂꯝ ꯑꯁꯤ ꯅꯝꯕꯗ ꯅꯨꯡꯉꯥꯏꯇ꯭ꯔꯤꯕꯁꯤ, ꯅꯨꯡꯉꯥꯏꯇꯕ ꯃꯇꯥꯡꯗꯣ ꯈꯤꯇꯪ ꯍꯥꯟꯅ ꯄꯟꯖꯒꯦ꯫ ꯑꯩꯈꯣꯏꯅ ꯈꯜꯂꯤꯕ ꯄꯔꯁꯅꯦꯂꯤꯇꯤꯁꯤꯡꯁꯦ ꯆꯍꯤ ꯌꯥꯝ ꯌꯥꯝꯕ ꯉꯥꯛꯇ ꯈꯟꯕ ꯑꯣꯏꯅ ꯇꯧꯏ꯫ ꯃꯁꯤ ꯌꯥꯝ ꯅꯨꯡꯉꯥꯏꯇꯦ꯫ ꯑꯩꯈꯣꯏꯒꯤ ꯄ꯭ꯔꯥꯏꯝ ꯇꯥꯏꯝ, ꯃꯈꯣꯏꯅ ꯐꯥꯎꯔꯛꯄꯒꯤ ꯃꯇꯝ ꯑꯃ ꯂꯩꯌꯦ꯫ ꯃꯤꯑꯣꯏꯕ ꯈꯨꯗꯤꯡꯃꯛꯀꯤ ꯃꯥꯒꯤ ꯃꯇꯝ ꯑꯃꯃꯝ, ꯄ꯭ꯔꯥꯏꯝ ꯇꯥꯏꯝ꯫ ꯃꯁꯤꯗ ꯑꯩꯈꯣꯏꯁꯨ ꯌꯥꯝ ꯌꯦꯠꯅꯩ, ꯃꯈꯣꯏ ꯑꯥꯗꯁꯨ ꯑꯗꯨꯝ ꯌꯦꯠꯅꯩ꯫ ꯑꯗꯨꯕꯨ ꯏꯟꯗꯤꯌꯥꯒꯤ ꯑꯣꯏꯅ ꯆꯠꯅꯕꯤ ꯑꯃ ꯑꯣꯏꯅ ꯍꯦꯛꯇ ꯑꯔꯣꯏꯕꯗ ꯆꯍꯤ ꯌꯥꯝꯕꯗꯤ ꯍꯦꯛꯇ ꯇꯥꯏ꯫ ꯆꯍꯤ ꯌꯥꯝꯕꯅ ꯑꯌꯥꯝꯕ ꯑꯣꯏꯔꯛꯄꯗꯒꯤ ꯆꯍꯤ ꯌꯥꯝꯕꯅ ꯑꯍꯥꯟꯕꯗ ꯅꯝꯁꯤ, ꯑꯗꯨ ꯄꯩꯁꯥ ꯌꯥꯝ ꯂꯩꯇꯦ, ꯈꯖꯤꯛꯇ ꯃꯤ ꯃꯁꯤꯡ ꯈꯔꯗ ꯅꯝꯁꯤ ꯍꯥꯏꯕ ꯑꯃꯒ ꯑꯅꯤꯒꯤ, ꯑꯗꯨꯒ ꯈꯔ ꯍꯟꯗꯛꯀꯤ ꯒꯣꯔꯃꯦꯟ ꯀꯩꯅꯣꯒꯤ ꯅꯥꯕ ꯌꯦꯛꯄ ꯇꯧꯈꯤꯕ ꯃꯌꯥꯝ ꯃꯔꯛꯁꯤꯗꯅ ꯑꯃꯨꯛ ꯍꯦꯟꯅ ꯔꯦꯁꯇ꯭ꯔꯤꯛꯁꯟꯁꯤ, ꯄꯩꯁꯥꯁꯤ ꯂꯩꯇꯦ ꯍꯥꯏꯗꯅ ꯅꯝꯃꯝꯗꯥꯏꯁꯤꯗ ꯑꯣꯟꯊꯣꯛꯅ, ꯑꯣꯟꯊꯣꯛꯅ, ꯑꯣꯟꯊꯣꯛꯅ ꯋꯥꯈ꯭ꯔꯦ꯫ ꯃꯔꯨꯑꯣꯏꯅ ꯁꯥꯍꯤꯇ꯭ꯌꯒꯨꯝꯕ ꯑꯩꯅ ꯁꯨꯝ ꯊꯦꯡꯅꯕꯗ ꯀꯜꯆꯔ, ꯑꯥꯔꯠ ꯑꯦꯟ ꯀꯜꯆꯔ ꯁꯣꯝꯁꯤ ꯀꯌꯥ ꯏꯟꯇꯔꯦꯁ ꯂꯧꯗꯕꯗꯧꯅ ꯇꯧꯏ ꯒꯣꯔꯃꯦꯟꯅ ꯈꯔ ꯄꯩꯁꯥ ꯅꯨꯡꯁꯥ ꯊꯥꯗꯕꯁꯦ ꯑꯌꯥꯝꯕ꯫ ꯃꯁꯤꯗ ꯈꯤꯇꯪ ꯑꯋꯥꯕ ꯆꯠꯇꯅ ꯊꯦꯡꯅꯩ꯫ ꯑꯗꯨꯕꯨ ꯑꯩꯅ ꯍꯟꯗꯛ ꯅꯨꯡꯉꯥꯏꯕꯗꯤ ꯁꯤꯒꯤ ꯃꯃꯥꯡꯗꯁꯨ ꯑꯩ ꯑꯗꯨꯝ ꯍꯥꯏꯖꯒꯦ, ꯑꯣꯖꯥ ꯁꯣꯅꯥꯃꯅꯤꯒꯤ ꯅꯝꯕ ꯀꯥꯟꯗꯗꯤ ꯌꯥꯝ ꯋꯥꯈ꯭ꯔꯦ꯫ ꯑꯗꯨꯗꯤ ꯑꯩꯒꯤ ꯑꯣꯖꯥꯁꯤ ꯑꯩꯒꯤꯗꯤ ꯌꯥꯝ ꯂꯣꯏꯅꯔꯛꯄ, ꯑꯗꯨꯒ ꯌꯥꯝꯁꯨ ꯂꯨꯅ ꯇꯧꯕꯤꯕ, ꯌꯥꯝꯁꯨ ꯅꯨꯡꯁꯤꯕ, DM ꯀꯣꯂꯦꯖꯇ ꯌꯥꯎꯃꯤꯟꯅꯔꯛꯄ, ꯑꯗꯨꯒ ꯐꯦꯃꯤꯂꯤꯗꯁꯨ ꯌꯥꯝꯅ ꯀꯩꯅꯣ ꯇꯧꯕꯅꯤ꯫ ꯑꯗꯨꯕꯨ ꯋꯥ ꯉꯥꯡꯕ ꯊꯣꯛꯇ꯭ꯔꯕ ꯃꯇꯝꯗ ꯐꯤꯂꯝ ꯅꯝꯃꯨ ꯍꯥꯏꯁꯤꯗꯤ, ꯁꯤꯗꯤ ꯄꯅꯤꯁꯃꯦꯟ ꯇꯧ ꯇꯧꯏ ꯑꯩꯈꯣꯏ ꯐꯤꯂꯝ ꯃꯦꯀꯔ ꯑꯩꯈꯣꯏꯗ꯫ ꯍꯔꯥꯎꯕꯗꯤ ꯂꯥꯏꯔꯗꯅ ꯀꯞꯅꯤꯡꯕ ꯑꯃ ꯌꯥꯎꯏ꯫ ꯑꯃꯨꯛ ꯇꯣꯛꯑꯁꯤꯔꯥ ꯍꯥꯏꯅ ꯈꯟꯕ, ꯇꯣꯛꯄꯅ ꯐꯔ ꯃꯥꯜꯂꯦ, ꯅꯝꯗꯕꯅ ꯐꯔꯗ ꯃꯥꯜꯂꯦ ꯀꯥꯏꯅ ꯈꯜꯂꯛꯄ꯫ ꯑꯗꯨꯕꯨ ꯂꯥꯁ ꯃꯣꯃꯦꯟꯇ ꯑꯝꯇꯗꯤ ꯊꯝꯍꯧꯕꯅꯗꯤ ꯐꯕ꯭ꯔꯥ ꯍꯥꯏꯅ ꯐꯤꯂꯝ ꯂꯩꯍꯧꯗ꯭ꯔꯦ꯫ ꯑꯗꯨꯗꯤ ꯑꯃꯈꯛꯇꯪ ꯔꯦꯀꯣꯔꯠ ꯑꯃꯇꯪ ꯊꯝꯖꯍꯧꯕ ꯉꯝꯅꯕ ꯑꯗꯣꯝꯗ ꯍꯦꯛ ꯇꯥꯏ꯫ ꯀꯩꯅꯣ, ꯐꯤꯂꯝ ꯃꯦꯀꯔ ꯑꯃ ꯑꯣꯏꯅ, ꯐꯤꯂꯝ ꯅꯝꯕ ꯑꯃ ꯑꯣꯏꯅ ꯋꯥꯔꯛ ꯇꯧꯔꯛꯄ ꯀꯥꯟꯗꯗꯤ ꯑꯩꯅ ꯄꯥꯝꯖꯕ, ꯑꯩꯒꯤ ꯀ꯭ꯔꯤꯌꯦꯇꯤꯞ ꯑꯣꯏꯕ, ꯑꯩꯅ ꯐꯣꯡꯗꯣꯛꯆꯅꯤꯡꯕ, ꯑꯩꯅ ꯍꯥꯏꯖꯅꯤꯡꯕ ꯐꯥꯎꯕ ꯑꯁꯤꯐꯥꯎꯗ ꯆꯠꯄꯤꯌꯨ, ꯇꯨꯡ ꯑꯣꯏꯅ ꯑꯗꯨꯝ ꯆꯠꯄꯤꯌꯨ, ꯑꯩ ꯃꯈꯥ ꯅꯝꯖꯒꯦ ꯍꯥꯏꯕ ꯀꯥꯟꯗ ꯆꯠꯄ ꯉꯝꯃꯛꯇ꯭ꯔꯕ ꯑꯗꯨꯒꯨꯝꯕ ꯑꯥꯔꯇꯤꯁ, ꯑꯗꯨꯒꯨꯝꯕ ꯃꯤꯑꯣꯏꯕ, ꯃꯤ ꯑꯃꯒꯤ ꯑꯗꯨꯒꯤ ꯃꯇꯝꯗ, ꯑꯗꯨ ꯃꯊꯛꯇ ꯌꯦꯡꯕ ꯅꯨꯡꯉꯥꯏꯇ꯭ꯔꯕ ꯃꯇꯝꯅꯤ, ꯑꯩꯈꯣꯏ ꯐꯤꯕꯝ ꯀꯥꯏꯔꯕ ꯃꯇꯝꯅꯤ꯫ ꯁꯤꯁꯤꯗ ꯐꯤꯂꯝ ꯅꯝꯃꯝꯗꯥꯏꯗꯗꯤ ꯑꯣꯟꯊꯣꯛꯅ ꯑꯣꯟꯊꯣꯛꯅ ꯅꯨꯡꯉꯥꯏꯈꯤꯗ꯭ꯔꯦ꯫ ꯊꯃꯣꯏꯗ ꯌꯥꯝꯅ ꯅꯨꯡꯉꯥꯏꯇꯦ꯫ ꯍꯥꯏꯗꯤ ꯃꯤ ꯑꯃꯃꯝꯗꯨꯒ ꯁꯛ ꯈꯪꯉꯦꯕ꯫ ꯑꯣꯟꯊꯣꯛꯅ ꯐꯖꯔꯝꯈ꯭ꯔꯕ, ꯑꯣꯟꯊꯣꯛꯅ ꯇꯤꯡ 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 ꯂꯥꯎꯅ ꯍꯤꯡꯉꯝꯕ ꯃꯤ ꯑꯃꯗꯨꯅ ꯑꯃꯨꯛ ꯍꯟꯊꯔꯛꯄ ꯃꯇꯝꯗ ꯅꯝꯕꯁꯤ ꯑꯃꯨꯛ ꯀꯥꯞꯊꯣꯛꯑꯁꯤꯔꯥ ꯍꯥꯏꯅ ꯈꯟꯕ ꯃꯣꯃꯦꯟ ꯑꯩ ꯌꯥꯝ ꯌꯥꯎꯈꯤ꯫ ꯑꯗꯨꯅ ꯑꯩꯅ ꯍꯥꯏꯖꯕꯗꯤ, ꯑꯩꯈꯣꯏ ꯇꯥꯃꯣ ꯄ꯭ꯔꯀꯥꯁꯀꯤꯁꯨ ꯃꯤ ꯈꯨꯗꯤꯡꯃꯛꯅ ꯈꯪꯉꯤꯕꯅꯤ꯫ ꯈ꯭ꯋꯥꯏꯗꯒꯤ ꯂꯥꯏꯐꯀꯤ ꯑꯣꯏꯕ, ꯈ꯭ꯋꯥꯏꯗꯒꯤ ꯅꯨꯡꯉꯥꯏꯅ ꯔꯦꯗꯤꯑꯣꯁꯤꯗ ꯑꯃꯗ ꯎꯅꯕ ꯃꯇꯝꯗ ꯑꯉꯛꯄ ꯐꯪꯅ, ꯑꯩꯈꯣꯏꯒꯤ ꯌꯥꯝꯅ ꯂꯥꯏꯐꯀꯤ ꯑꯣꯏꯕ, ꯑꯗꯨꯒ ꯑꯩꯈꯣꯏꯒꯤ ꯄꯨꯟꯁꯤꯒꯤ ꯑꯣꯏꯕ, ꯑꯩꯈꯣꯏ ꯂꯥꯏꯐ ꯑꯁꯤ ꯌꯥꯝ ꯐꯖꯅ ꯍꯤꯡꯕ ꯉꯝꯕ꯫ ꯑꯗꯨꯒ ꯑꯩꯗꯤ ꯃꯃꯥꯡꯗ ꯑꯩꯗꯤ ꯑꯦꯂꯦꯟ ꯊꯤꯌꯦꯇꯔꯁꯤꯁꯨ ꯌꯥꯝ ꯀꯟꯅ ꯌꯥꯎꯔꯛꯄꯅꯤꯅ, ꯑꯗꯨꯒ ꯁꯃꯔꯦꯟꯗ꯭ꯔ ꯈꯣꯏꯗ ꯂꯩꯔꯛꯄ, ꯑꯩꯈꯣꯏ ꯃꯌꯥꯝ ꯑꯦꯃꯦꯆꯔ ꯑꯥꯔꯇꯤꯁ ꯑꯦꯁꯣꯁꯤꯌꯦꯁꯟꯒꯤ ꯄꯨꯜꯂꯛꯄ, ꯑꯣꯖꯥ ꯃꯙꯨ ꯁꯤꯗ ꯏꯁꯩ ꯇꯝꯖꯔꯛꯄ, ꯁꯤ, ꯑꯗꯨꯒ ꯖꯥꯃꯤꯅꯤꯀꯥꯟꯇ, ꯑꯩꯈꯣꯏ ꯃꯌꯥꯝꯁꯤ ꯂꯩꯕ, ꯑꯗꯨ ꯑꯩꯅ ꯊꯥꯡꯃꯩꯕꯟꯗꯒꯤ ꯑꯣꯏꯔꯁꯨ ꯌꯥꯝꯅ ꯂꯩꯔꯛꯄ ꯂꯩꯀꯥꯏꯅꯤ꯫ ꯑꯗꯨꯒ ꯁꯤ ꯑꯦꯔꯤꯌꯥꯁꯤ ꯌꯥꯝ ꯀꯟꯅ ꯑꯩꯈꯣꯏ ꯃꯁꯛ ꯈꯪꯉꯤ꯫ ꯃꯇꯝ ꯑꯁꯤꯗ ꯑꯩꯈꯣꯏꯒꯤ ꯇꯥꯃꯣ ꯄ꯭ꯔꯀꯥꯁꯀꯤ ꯍꯦꯛꯇ, ꯀꯔꯤ ꯍꯥꯏꯅꯤ, ꯑꯦꯀꯥ ꯒꯥꯔꯤ ꯑꯃ ꯇꯣꯡꯗꯅ, ꯑꯦꯀꯥ ꯒꯥꯔꯤꯁꯤ ꯌꯥꯝ ꯉꯟꯅ ꯑꯦꯀꯥ ꯒꯥꯔꯤ ꯇꯣꯡꯉꯤ꯫ ꯑꯗꯨꯒ ꯃꯁꯤꯗ ꯆꯠꯄ ꯈꯣꯠꯄ ꯇꯧꯕ ꯌꯥꯝꯅ ꯅꯥꯟꯅ ꯐꯖꯅ, ꯌꯥꯝꯅ ꯅꯨꯡꯉꯥꯏꯕ, ꯍꯥꯏꯗꯤ ꯄꯨꯟꯁꯤꯁꯤꯗ ꯂꯦꯟꯕꯗ ꯌꯥꯝ ꯅꯨꯡꯉꯥꯏꯕ ꯑꯗꯨꯒꯨꯝꯕ ꯃꯤꯁꯛ ꯑꯃ ꯑꯩꯈꯣꯏꯅ ꯔꯥꯏꯇꯔ ꯑꯣꯏꯅ ꯌꯦꯡꯕ ꯅꯠꯇꯦ, ꯑꯃ ꯑꯣꯏꯅ ꯑꯦꯖ ꯑꯦ ꯍ꯭ꯌꯨꯃꯦꯟ ꯕꯤꯡ ꯑꯩꯈꯣꯏ ꯁꯨꯝ ꯁꯣꯁꯥꯏꯇꯤꯗ ꯂꯩꯕ ꯑꯩꯈꯣꯏ ꯄꯥꯝꯖꯕ, ꯀꯩ ꯍꯥꯏꯗꯤ, ꯏꯁꯩ ꯅꯣꯡꯃꯥꯏ ꯄꯥꯝꯖꯕ, ꯑꯃ ꯑꯃ ꯇꯧꯖꯕ꯫ ꯑꯗꯨꯒꯤ ꯃꯇꯨꯡꯗ ꯔꯦꯗꯤꯑꯣꯗ ꯑꯃꯨꯛ ꯊꯦꯡꯅꯕ ꯀꯥꯟꯗ ꯑꯩꯅ ꯏꯁꯩ ꯏꯕꯤꯌꯨ ꯍꯥꯏꯗꯅ ꯍꯥꯏꯕ ꯀꯥꯟꯗ ꯏꯁꯩꯁꯤ ꯏꯕꯤꯕ꯫ ꯑꯗꯨꯒ ꯂꯣꯏꯅꯔꯛꯄ ꯀꯥꯟꯁꯤꯗ ꯃꯔꯨꯑꯣꯏꯅ ꯑꯩꯅ ꯐꯤꯂꯝꯗꯒꯗꯤ ꯏꯁꯩꯁꯤ ꯍꯧꯖꯤꯛꯀꯤ ꯋꯥꯔꯥꯡꯊꯥꯒꯤ ꯋꯥꯡꯃꯗꯁꯨ ꯑꯥꯔꯇꯤꯁ ꯑꯃꯃꯝꯇ ꯃꯅꯤꯄꯨꯔꯒꯤ ꯃꯁꯛ ꯈꯪꯕ ꯏꯁꯩ ꯏꯕ ꯑꯃꯃꯝꯒꯤ ꯏꯁꯩ ꯑꯃꯃꯝꯇ ꯂꯧꯈꯠꯂꯒ ꯑꯩꯅ ꯐꯤꯂꯝꯁꯤ ꯁꯦꯝꯕ ꯍꯣꯠꯅꯈꯤ꯫ ꯋꯥꯔꯥꯡꯊꯥꯒꯤ ꯋꯥꯡꯃꯁꯤꯗꯤ ꯏꯁꯩꯁꯤ ꯃꯅꯤꯄꯨꯔꯒꯤ ꯃꯃꯤꯡ ꯅꯥꯏꯔꯕ ꯑꯌꯥꯝꯕꯗꯤ ꯑꯃꯃꯝꯇꯪ ꯏꯕꯤꯌꯨ ꯍꯥꯏꯅ ꯇꯧꯕ ꯀꯥꯟꯗ ꯑꯩꯅ ꯍꯧꯖꯤꯛꯀꯤ ꯂꯩꯆꯤꯜꯒꯤ ꯃꯩꯆꯥꯛꯁꯦ, ꯃꯁꯤ ꯁꯤꯆꯨꯋꯦꯁꯟ ꯑꯃꯃ ꯐꯖꯅ ꯃꯨꯟꯅ ꯈꯟꯅꯔꯒ ꯑꯗꯨꯗꯒꯤ ꯏꯁꯩ ꯃꯌꯦꯛꯁꯦ ꯏꯕꯤꯔꯛꯈꯤꯕꯅꯤ꯫ ꯑꯗꯨꯅ ꯑꯩꯈꯣꯏꯒꯤ ꯁꯣꯁꯥꯏꯇꯤꯁꯤꯗ, ꯃꯔꯨꯑꯣꯏꯅ ꯃꯅꯤꯄꯨꯔꯒꯤ ꯁꯣꯁꯥꯏꯇꯤꯁꯤꯗ ꯁꯣ ꯃꯦꯅꯤ ꯃꯥꯒꯤ ꯃꯥꯒꯤ ꯇꯣꯉꯥꯟ ꯇꯣꯉꯥꯟꯕ ꯂꯝꯕꯤ ꯃꯌꯥꯝ ꯆꯠꯅꯈꯤꯕ ꯃꯔꯛ ꯑꯁꯤꯗ ꯑꯩꯈꯣꯏꯅ ꯇꯥꯃꯣ ꯄ꯭ꯔꯀꯥꯁꯀꯨꯝꯕ ꯌꯥꯝꯅ ꯑꯩꯈꯣꯏꯒꯤ ꯃꯅꯤꯄꯨꯔꯒꯤ, ꯑꯗꯨꯒ ꯃꯅꯤꯄꯨꯔꯤꯅꯦꯁ ꯅꯠꯇ꯭ꯔꯒ ꯑꯩꯈꯣꯏ ꯃꯔꯨꯑꯣꯏꯅ ꯒꯨꯋꯥꯍꯥꯇꯤꯗ ꯂꯩꯕ, ꯃꯄꯥꯟꯗ ꯆꯠꯂꯒꯅ ꯑꯃꯨꯛ ꯍꯦꯟꯅ ꯃꯅꯤꯄꯨꯔꯒꯤ ꯃꯔꯝꯁꯤ ꯈꯪꯕ ꯑꯃꯨꯛ ꯍꯦꯟꯅ ꯍꯦꯜꯂꯤ, ꯈꯟꯊꯕꯁꯨ ꯑꯃꯨꯛ ꯍꯦꯟꯅ ꯍꯦꯜꯂꯤ꯫ ꯑꯗꯨꯅ ꯒꯨꯋꯥꯍꯥꯇꯤꯗ, ꯑꯗꯨꯒ ꯒꯨꯋꯥꯍꯥꯇꯤꯒꯤ ꯑꯣꯜ ꯏꯟꯗꯤꯌꯥ ꯔꯦꯗꯤꯑꯣꯗ ꯂꯩꯔꯤꯉꯩꯗ, ꯑꯗꯨꯒꯤ ꯃꯊꯛꯇꯒꯤ ꯂꯥꯏꯔꯤꯛ ꯇꯝꯃꯤꯉꯩ ꯈꯣꯠꯂꯤꯉꯩꯗ ꯏꯔꯤꯕ ꯃꯥꯒꯤ ꯁꯣꯔꯠ ꯁ꯭ꯇꯣꯔꯤꯁ ꯃꯌꯥꯝ ꯑꯃ, ꯃꯌꯥꯝ ꯂꯩꯍꯧꯔꯤꯕ ꯃꯌꯥꯝꯁꯤꯒꯤ ꯑꯉꯛꯄ ꯃꯒꯨꯟꯅꯤ꯫ ꯑꯗꯨꯕꯨ ꯐꯤꯂꯝꯗꯗꯤ, ꯐꯤꯂꯝ ꯗꯣꯀꯨꯃꯦꯟꯇꯦꯁꯟ ꯇꯧꯔꯛꯄ ꯀꯥꯟꯗ, ꯗꯣꯀꯨꯃꯦꯟꯇꯔꯤ ꯐꯤꯂꯝꯁꯤꯗ ꯃꯈꯣꯏꯅ ꯄꯤꯔꯤꯕꯁꯤ ꯄꯨꯡ 1ꯒꯤ ꯃꯅꯨꯡꯗ ꯅꯝꯕ ꯑꯁꯥꯡꯕ ꯑꯃꯅꯤ, ꯃꯗꯨꯗ ꯊꯝꯃꯒ, ꯑꯗꯨ ꯄꯨꯡꯈꯥꯏ ꯑꯃꯒꯤ ꯃꯈꯥ ꯇꯥꯅ ꯑꯃꯨꯛ ꯃꯌꯥꯝꯗ ꯎꯠꯅꯅꯕ, ꯃꯌꯥꯝ ꯍꯥꯏꯗꯤ ꯔꯦꯗꯤꯑꯣꯒꯨꯝꯕ, ꯇꯦꯂꯤꯚꯤꯖꯟꯒꯨꯝꯕ ꯁꯥꯡꯂꯛꯄ ꯌꯥꯗꯕ ꯃꯐꯝꯗ ꯃꯌꯥꯝꯗꯨ ꯈꯪꯕ ꯌꯥꯕꯗꯅ ꯁꯕꯇꯥꯏꯇꯜ ꯇꯧꯔꯕ ꯑꯇꯦꯟꯕ ꯑꯃꯒ ꯑꯅꯤ ꯑꯅꯤꯅꯤ ꯑꯩꯈꯣꯏꯅ ꯍꯦꯛ ꯃꯈꯣꯏꯗ ꯄꯤꯔꯤꯁꯦ꯫ ꯑꯅꯤꯃꯛ ꯑꯩ ꯉꯁꯤ ꯎꯠꯆꯒꯦ꯫ ꯁꯤꯗ ꯑꯗꯨꯝ ꯑꯃꯗꯨꯗꯤ ꯍꯟꯖꯤꯟꯕꯅꯤ ꯍꯥꯏꯅ ꯂꯧꯕꯤꯔꯁꯨ ꯌꯥꯏ꯫ ꯑꯗꯨꯒ ꯄꯨꯡ 1ꯗꯨꯁꯨ, ꯑꯗꯨꯒ ꯄꯨꯡꯈꯥꯏ ꯑꯃ ꯁꯥꯡꯕꯗꯨꯁꯨ ꯑꯗꯨꯝ ꯌꯦꯡꯕꯤꯌꯨ꯫ ꯑꯗꯨꯁꯨ ꯑꯗꯨꯝ ꯑꯩꯅ ꯇꯥꯃꯣ ꯄ꯭ꯔꯀꯥꯁꯀꯤ ꯂꯥꯏꯐꯁꯤ ꯎꯠꯄ ꯉꯝꯅꯕ, ꯎꯠꯄ ꯉꯝꯅꯕ ꯍꯥꯏꯗꯤ ꯆꯍꯤꯁꯤ 91, 92 ꯁꯨꯔꯕ ꯀꯥꯟꯗ ꯅꯝꯕꯅꯤꯅ, ꯃꯗꯨꯒꯤ ꯅꯤꯡꯕ ꯊꯨꯡꯗꯕꯗꯤ ꯀꯌꯥꯃꯨꯛ ꯑꯗꯨꯝ ꯂꯩꯒꯅꯤ꯫ ꯃꯗꯨ ꯌꯥꯎꯔꯁꯨ ꯌꯥꯎꯅ, ꯑꯃꯗꯤ ꯑꯦꯠꯂꯤꯁ ꯑꯩꯅ ꯅꯨꯡꯉꯥꯏꯕꯗ ꯔꯦꯀꯣꯔꯠ ꯑꯃꯇꯪꯗꯤ, ꯂꯥꯏꯐ ꯑꯦꯟ ꯋꯥꯔꯛ, ꯑꯗꯨꯒ his contribution, not only film, not only literature, ꯃꯤ ꯑꯃ ꯑꯣꯏꯅ ꯑꯗꯨ ꯑꯩꯈꯣꯏꯒꯤ ꯁꯣꯁꯥꯏꯇꯤꯁꯤꯗ ꯄꯤꯔꯝꯕ ꯑꯗꯨꯒꯨꯝꯕ ꯃꯥꯒꯤ ꯀꯟꯇ꯭ꯔꯤꯕ꯭ꯌꯨꯁꯟꯁꯤ ꯈꯔ ꯉꯝꯕ꯭ꯔꯥ ꯍꯥꯏꯕꯗꯨꯃ ꯑꯩꯅ ꯍꯣꯠꯅꯖꯕꯅꯤ꯫ ꯃꯁꯤ ꯍꯣꯠꯅꯖꯕ ꯀꯥꯟꯗ ꯃꯔꯨꯑꯣꯏꯅ ꯁ꯭ꯀꯣꯂꯔ ꯃꯌꯥꯝ ꯑꯃꯅ ꯃꯇꯦꯡ, ꯈ꯭ꯋꯥꯏꯗꯒꯤ ꯃꯔꯨ ꯑꯣꯏꯔꯤꯁꯦ ꯃꯗꯨꯅꯤ, ꯁ꯭ꯀꯣꯂꯔ ꯃꯌꯥꯝ ꯑꯃꯅ ꯃꯇꯦꯡ ꯄꯥꯡꯕꯤ꯫ ꯃꯥꯒꯤ ꯃꯔꯝꯗ ꯍꯥꯏꯕꯁꯤ ꯑꯔꯥꯏꯕꯁꯨ ꯅꯠꯇꯕ, ꯑꯗꯨꯒ ꯑꯦꯀꯣꯃꯣꯗꯦꯠ ꯇꯧꯕꯁꯨ ꯌꯥꯝ ꯂꯨꯕ ꯑꯩꯉꯣꯟꯗ꯫ ꯈꯤꯇꯪ ꯃꯤꯅꯤꯠ 2-3ꯗ ꯃꯤ ꯑꯃꯒꯤ ꯃꯔꯝꯗ ꯉꯥꯡꯕ, ꯃꯤꯅꯤꯠ 4-5 ꯃꯅꯨꯡꯗ ꯃꯤ ꯑꯃꯒꯤ ꯃꯔꯝꯗ, ꯑꯗꯨꯒ ꯃꯔꯨꯑꯣꯏꯅ ꯇꯥꯃꯣ ꯄ꯭ꯔꯀꯥꯁꯀꯨꯝꯕ ꯌꯥꯝꯅ ꯃꯔꯨꯑꯣꯏꯕ, ꯍꯥꯏꯗꯤ ꯐꯣꯡꯗꯣꯛꯅꯕ ꯍꯣꯠꯅꯕꯗ ꯋꯥꯍꯩꯗꯨ ꯊꯤꯕ ꯃꯇꯝꯗ ꯐꯥꯎꯕ ꯂꯨꯕ, ꯑꯗꯨꯒꯨꯝꯕ ꯃꯤ ꯑꯃꯒꯤ ꯑꯃꯃꯝꯗ ꯉꯥꯡꯕ ꯀꯥꯟꯗ ꯈꯔꯁꯨ ꯌꯥꯝꯅ ꯉꯥꯡꯍꯟꯅꯤꯡꯗꯅ ꯑꯩꯅ ꯈꯔ ꯌꯥꯝꯅ ꯍꯣꯠꯅꯔꯛꯄ ꯀꯥꯟꯗ ꯑꯣꯟꯊꯣꯛꯅ ꯑꯋꯥꯕ ꯑꯃꯁꯨ ꯑꯩꯉꯣꯟꯗ ꯊꯦꯡꯅꯩ꯫ ꯃꯗꯨꯁꯨ ꯍꯌꯦꯡ ꯁ꯭ꯀꯣꯂꯔꯁꯤꯡꯅ, ꯑꯩ ꯃꯃꯤꯡꯗꯤ ꯍꯣꯔꯦꯟ ꯌꯦꯡꯉꯒ ꯈꯪꯒꯗꯕꯅꯤꯅ ꯃꯃꯤꯡ ꯍꯥꯟꯅ ꯄꯜꯂꯗꯤ ꯅꯨꯡꯉꯥꯏꯔꯔꯣꯏ, ꯑꯩ ꯃꯃꯤꯡ ꯄꯟꯖꯔꯔꯣꯏ꯫ ꯑꯗꯨꯒ ꯍꯣꯔꯦꯟ ꯉꯥꯡꯕ ꯀꯥꯟꯗ ꯁ꯭ꯀꯣꯂꯔꯁꯤꯡꯅ ꯑꯩꯉꯣꯟꯗ ꯉꯥꯛꯄꯤꯒꯗꯕ ꯑꯃꯅ ꯍꯥꯏꯈꯤꯕꯗꯨ ꯌꯥꯎꯔꯛꯇꯦ ꯍꯥꯏꯔꯛꯄ ꯌꯥꯏꯀꯣ꯫ ꯃꯗꯨꯗꯤ ꯑꯩꯅ ꯉꯝꯗ, ꯃꯇꯝꯒꯤ ꯀꯟꯁꯇ꯭ꯔꯦꯟꯅꯅꯤ, ꯔꯦꯀꯣꯔꯠꯇꯤ ꯂꯣꯏ ꯂꯩꯕ ꯉꯥꯛꯇꯅꯤ꯫ ꯑꯗꯨꯒ ꯃꯗꯨ ꯑꯩꯈꯣꯏꯒꯤ ꯄꯨꯡ 1ꯒꯤ ꯃꯅꯨꯡꯗ ꯍꯥꯏꯅꯕ ꯍꯣꯠꯅꯔꯛꯄ, ꯄꯨꯡꯈꯥꯏ ꯑꯃꯗ ꯍꯥꯏꯅꯕ ꯍꯣꯠꯅꯔꯛꯄꯗ ꯑꯃꯨꯛ ꯍꯦꯟꯅ ꯖꯥꯇꯤ ꯁꯨꯝ ꯃꯇꯦꯛ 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 ꯇꯦꯟꯁꯤꯜꯂꯛꯄ ꯀꯥꯟꯗ ꯈꯔꯒ ꯅꯨꯡꯉꯥꯏꯇꯕ, ꯅꯤꯡꯕ ꯊꯨꯡꯗꯕꯁꯨ ꯊꯣꯛꯄ ꯌꯥꯏ꯫ ꯑꯗꯨ ꯃꯇꯨꯡꯗꯒꯤ ꯑꯃꯨꯛ ꯑꯩꯅ ꯔꯦꯗꯤꯑꯣꯗꯒꯤ, ꯏꯕꯦꯝꯃ ꯇꯣꯝꯕꯤꯅ ꯂꯧꯔꯝꯕ ꯔꯦꯗꯤꯑꯣꯗꯒꯤ ꯃꯇꯦꯛ ꯑꯩꯅ ꯂꯧꯕ ꯌꯥꯎꯏ꯫ ꯑꯗꯨꯒꯤ ꯑꯩꯈꯣꯏꯒꯤ ꯗꯨꯔꯗꯔꯁꯟ ꯀꯦꯟꯗ꯭ꯔꯗꯒꯤ ꯇꯧꯔꯝꯕ ꯃꯇꯦꯛ ꯌꯥꯎꯏ꯫ ꯄꯔꯃꯤꯁꯟ ꯃꯈꯣꯏꯗꯒꯤ ꯍꯥꯏꯅꯖꯗꯅ ꯈꯣꯠꯅꯖ ꯂꯧꯔꯒ ꯑꯩꯅ ꯍꯥꯞꯄ ꯌꯥꯗꯗꯅ ꯅꯨꯡꯉꯥꯏꯇꯕ ꯏꯁꯩꯒꯨꯝꯕ ꯁꯤ ꯗꯥꯏꯔꯦꯛ ꯍꯥꯞꯄ ꯌꯥꯗꯦꯅ, ꯀꯩꯅꯣꯒꯤ, ꯑꯩꯈꯣꯏꯒꯤ ꯁꯥꯍꯤꯇ꯭ꯌ ꯑꯦꯀꯥꯗꯃꯤꯒꯤ ꯔꯨꯜ ꯂꯩꯔꯝꯃꯦ ꯃꯈꯣꯏꯗ꯫ ꯀꯩꯅꯣꯗ ꯃꯔꯨ ꯑꯣꯏꯅ ꯃꯁꯤ ꯏꯁꯩꯁꯤꯗꯤ ꯍꯦꯛ ꯍꯥꯞꯄꯨꯕ ꯀꯥꯟꯗ ꯃꯥꯒꯤ ꯁꯣ ꯃꯦꯅꯤ ꯀꯝꯄ꯭ꯂꯤꯀꯦꯁꯟ, ꯗꯔꯀꯥꯔ ꯇꯥꯔꯛꯄ ꯌꯥꯝ ꯌꯥꯎꯈꯤꯕ ꯃꯥꯒꯤ ꯀꯣꯄꯤꯔꯥꯏꯠꯀꯤ꯫ ꯑꯗꯨꯅ ꯃꯁꯤꯗꯗꯤ ꯍꯥꯞꯄꯤꯔꯅꯨ ꯍꯥꯏꯗꯅ ꯑꯩꯅ ꯅꯨꯡꯉꯥꯏ ꯅꯨꯡꯉꯥꯏꯇꯅ ꯕꯥꯂꯤꯅ ꯁꯛꯄ ꯏꯁꯩ ꯌꯥꯝ ꯅꯨꯡꯁꯤꯈ꯭ꯔꯕ, ꯐꯖꯈ꯭ꯔꯕ ꯏꯁꯩꯁꯤ ꯃꯌꯦꯛꯇꯤ ꯍꯥꯞꯄꯦ, ꯂꯣꯏꯅ ꯍꯥꯞꯄꯦꯀꯣ, ꯏꯁꯩ ꯑꯣꯏꯅ ꯍꯥꯞꯄ ꯉꯝꯈꯤꯗꯦ꯫ ꯊꯃꯣꯏꯗꯨ ꯅꯨꯡꯉꯥꯏꯇꯕ꯫ ꯃꯁꯤꯅ ꯀꯩꯅꯣ, ꯃꯈꯣꯏꯁꯦ ꯀꯦꯁ ꯇꯧꯃꯟꯗꯅ ꯍꯤꯟꯗꯤ ꯐꯤꯂꯝꯒꯤ, ꯑꯗꯨꯒꯤ ꯍꯤꯟꯗꯤꯒꯤ ꯖꯒꯠ, ꯑꯗꯨ ꯍꯣꯜ ꯏꯟꯗꯤꯌꯥꯒꯤ ꯃꯌꯥꯝꯁꯤꯗ ꯃꯈꯣꯏꯅ ꯍꯥꯏꯕꯅꯤ, ꯏꯁꯩꯁꯦ ꯍꯥꯞꯄ ꯀꯥꯟꯗꯗꯤ ꯂꯤꯔꯤꯛꯁ ꯍꯥꯞꯇꯤ ꯍꯥꯞꯄꯤꯌꯨ, ꯏꯁꯩꯁꯤꯗꯗꯤ ꯍꯥꯞꯄꯤꯔꯅꯨ ꯍꯥꯏ꯫ ꯃꯈꯣꯏꯅ ꯌꯥꯝ ꯀꯟꯕ, ꯃꯈꯣꯏ ꯅꯤꯌꯣꯝꯒꯤ ꯃꯈꯥꯗ ꯑꯩ ꯃꯗꯨꯃ ꯅꯨꯡꯉꯥꯏꯇꯕꯗꯤ ꯃꯗꯨꯃ ꯑꯩ ꯑꯩꯈꯣꯏ ꯈꯣꯏꯔꯣꯏ ꯂꯩꯀꯣꯜꯒꯤ ꯍꯥꯏꯅ ꯇꯧꯔꯕ ꯁꯤ ꯏꯁꯩ ꯑꯩ ꯔꯦꯗꯤꯑꯣ ꯗꯨꯔꯗꯔꯁꯟꯗꯒꯤ ꯌꯥꯝ ꯋꯥꯅ ꯑꯩ ꯄꯔꯃꯤꯁꯟꯒ ꯂꯧꯖꯗꯅ ꯍꯥꯞꯀꯦꯅ ꯌꯥꯝ ꯋꯥꯅ ꯍꯣꯠꯅꯕꯅꯤ꯫ ꯑꯗꯨ ꯃꯈꯣꯏꯅ ꯑꯥꯗꯒꯤ ꯊꯦꯡꯉꯛꯏ꯫ ꯃꯗꯨ ꯑꯩꯅ ꯎꯠꯄ ꯀꯥꯟꯗ ꯃꯁꯤꯗ ꯍꯥꯞꯄꯤꯌꯨ꯫ ꯀꯃꯤꯇꯤ ꯑꯃꯃꯨꯛ ꯂꯩꯔꯤ꯫ ꯑꯩꯁꯤꯅ ꯑꯃꯨꯛ ꯊꯥꯒꯠꯂꯒ ꯑꯃꯨꯛ ꯀꯃꯤꯇꯤꯅ ꯑꯃꯨꯛ ꯃꯁꯤ ꯑꯃꯨꯛ ꯌꯥꯕ ꯌꯥꯗꯕꯁꯤ ꯌꯦꯡꯕ꯫ ꯑꯗꯨꯃ ꯅꯨꯡꯉꯥꯏꯇꯕ ꯑꯗꯨꯃꯇꯤ ꯃꯗꯨꯃꯇꯪꯗꯤ ꯅꯨꯡꯉꯥꯏꯇꯦ꯫ ꯃꯌꯦꯛꯇꯨꯗꯤ ꯄ꯭ꯔꯀꯥꯁꯅ ꯄꯥꯕ ꯍꯥꯞꯄꯦ꯫ ꯑꯗꯨꯒꯤ ꯅꯥꯀꯟꯗꯨꯗꯤ ꯂꯣꯏꯅꯃꯛ ꯇꯧꯔꯒ ꯑꯗꯨꯒꯨꯝꯕ ꯈꯔ ꯑꯩꯉꯣꯟꯗ ꯅꯤꯡꯕ ꯊꯨꯡꯗꯕ꯫ ꯐꯤꯂꯝ ꯏꯁꯩ ꯅꯤꯡꯕ ꯊꯨꯡꯕ ꯍꯥꯏꯕꯗꯤ ꯑꯗꯨꯗꯤ ꯅꯤꯡꯕꯗꯤ ꯊꯨꯡꯕ ꯅꯠꯇꯦ꯫ ꯑꯗꯨ attempt, just an attempt ꯈꯤꯇꯪ ꯑꯣꯏꯔꯁꯨ ꯅꯤꯡꯁꯤꯡꯍꯧꯕ ꯌꯥꯕ꯭ꯔꯥ? ꯍꯌꯦꯡ ꯀꯔꯤꯒꯨꯝꯕ ꯃꯇꯥꯡ ꯑꯃꯗ ꯑꯩꯈꯣꯏꯒꯤ ꯁꯤꯒꯨꯝꯕ ꯔꯥꯏꯇꯔ, ꯁꯤꯒꯨꯝꯕ ꯑꯩꯈꯣꯏꯒꯤ ꯁꯣꯁꯥꯏꯇꯤꯁꯤ ꯁꯤꯒꯨꯝꯕ ꯀꯟꯇ꯭ꯔꯤꯕ꯭ꯌꯨꯁꯟ ꯇꯧꯔꯝꯕ ꯃꯤꯁꯛ ꯑꯃꯅꯤ ꯍꯥꯏꯕꯗꯨꯒꯤ ꯈꯖꯤꯛꯇꯪ ꯃꯆꯦꯠ ꯑꯃꯇꯪ, ꯀꯔꯤꯒꯨꯝꯕ ꯃꯗꯨ ꯉꯝꯃꯕꯗꯤ ꯑꯩꯅ ꯍꯣꯠꯅꯖꯃꯟ ꯑꯁꯤ ꯑꯩꯅ ꯃꯍꯩ ꯌꯥꯜꯂꯦ ꯍꯥꯏꯅ ꯂꯧꯖꯒꯅꯤ꯫ Thank you all. ꯊꯥꯒꯠꯆꯔꯤ꯫ ꯑꯣꯖꯥ ꯁ꯭ꯌꯥꯝ ꯁꯦꯅꯥꯕꯨ ꯊꯥꯒꯠꯆꯔꯤ꯫ ꯑꯩꯈꯣꯏ ꯑꯣꯖꯥꯅ ꯍꯥꯏꯕꯤꯔꯤꯕꯁꯤ ꯌꯥꯝ ꯆꯨꯝꯕ ꯃꯤ ꯑꯃꯒꯤ ꯂꯥꯏꯐ ꯑꯦꯟ ꯋꯥꯔꯛꯁꯀꯤ ꯃꯆꯤꯟ ꯇꯣꯡꯈꯠꯂꯛꯄ ꯇꯥꯟꯖꯥ ꯑꯗꯨꯗ ꯂꯧꯍꯧꯗꯗꯅ ꯃꯤꯒꯤ ꯅꯥ ꯇꯥꯗ꯭ꯔꯕ, ꯍꯛꯆꯥꯡꯒꯤ ꯐꯤꯕꯝ ꯀꯥꯏꯔꯛꯑꯀꯥꯟꯗ ꯋꯥ ꯉꯥꯡꯕ ꯊꯣꯛꯂꯛꯂꯀꯥꯟꯗ ꯃꯤꯗꯨꯒꯤ ꯄꯨꯟꯁꯤ ꯋꯥꯔꯤ ꯂꯤꯍꯟꯗꯅ ꯃꯗꯨꯒꯤ ꯗꯣꯀꯨꯃꯦꯟ ꯑꯃ ꯁꯦꯝꯅꯕ ꯍꯣꯠꯅꯕ ꯍꯥꯏꯁꯤ, ꯃꯁꯤ ꯌꯥꯝꯅ ꯄ꯭ꯔꯣꯕ꯭ꯂꯦꯝ ꯑꯣꯏꯕ, ꯌꯥꯝꯅ ꯑꯋꯥꯕꯒꯤ ꯃꯆꯜꯅꯤ꯫ ꯑꯩꯈꯣꯏ ꯁꯥꯍꯤꯇ꯭ꯌ ꯑꯦꯀꯥꯗꯃꯤꯒꯤ ꯃꯤꯍꯨꯠꯁꯨ ꯌꯥꯎꯕꯤꯔꯤ, ꯃꯁꯤ ꯃꯇꯧ ꯁꯦꯝꯕꯤꯒꯅꯤ ꯍꯥꯏꯅ ꯈꯟꯖꯩ꯫ ꯃꯊꯪ ꯑꯁꯤꯗꯤ ꯑꯩꯈꯣꯏ ꯊꯧꯔꯝꯒꯤ ꯃꯈꯥ ꯆꯠꯊꯖꯔꯛꯄ ꯑꯣꯏꯅ ꯏꯀꯥꯏ ꯈꯨꯝꯅꯖꯔꯤꯕ ꯄ꯭ꯔꯣꯐꯦꯁꯔ ꯍꯣꯏꯔꯦꯝ ꯕꯤꯍꯥꯔꯤ ꯁꯤꯡ, President, The Cultural Forum Manipur, ꯏꯀꯥꯏ ꯈꯨꯝꯅꯖꯔꯤꯕ ꯑꯣꯖꯥꯅ ꯉꯁꯤꯒꯤ ꯊꯧꯔꯝ ꯑꯁꯤꯒ ꯃꯔꯤ ꯂꯩꯅꯕ ꯋꯥꯐꯝ ꯈꯤꯇꯪ ꯊꯝꯕꯤꯅꯕ ꯑꯣꯖꯥꯕꯨ ꯀꯧꯁꯤꯟꯖꯔꯤ꯫ ꯃꯥꯡꯗ ꯂꯦꯡꯁꯤꯟꯕꯤꯔꯤꯕ ꯏꯀꯥꯏ ꯈꯨꯝꯅꯕ ꯌꯥꯔꯕ ꯇꯣꯉꯥꯟ ꯇꯣꯉꯥꯟꯕ ꯁꯥꯍꯤꯇ꯭ꯌꯒꯤ ꯁꯪꯁꯊꯥꯟꯁꯤꯡ, ꯇꯣꯉꯥꯟ ꯇꯣꯉꯥꯟꯕ ꯃꯅꯤꯄꯨꯔꯤ ꯈꯣꯔꯤꯔꯣꯜꯕꯨ ꯅꯨꯡꯁꯤꯕ ꯄꯨꯝꯅꯃꯛꯄꯨ ꯑꯩꯅ ꯑꯍꯥꯟꯕꯗ ꯈꯣꯡ ꯅꯣꯟꯖꯔꯤ꯫ ꯗꯥꯏꯁꯇ ꯂꯦꯡꯁꯤꯟꯕꯤꯔꯤꯕ ꯏꯀꯥꯏ ꯈꯨꯝꯅꯖꯔꯤꯕ ꯇꯥꯃꯣ ꯁꯥꯝ ꯁꯔꯃ, ꯑꯗꯨꯒ ꯑꯩꯈꯣꯏꯒꯤ ꯇꯥꯃꯣ ꯄ꯭ꯔꯀꯥꯁ ꯁꯤꯡ, ꯑꯗꯨꯒ Convener Manipuri Language Advisory Board and ꯀꯤꯔꯟꯕꯨꯁꯨ ꯑꯩꯅ ꯇꯔꯥꯝꯅ ꯑꯣꯛꯆꯔꯤ꯫ ꯇꯁꯦꯡꯅ ꯍꯥꯏꯔꯕꯗ, ꯁꯥꯍꯤꯇ꯭ꯌ ꯑꯦꯀꯥꯗꯃꯤꯒꯤ ꯃꯁꯤꯒꯤ ꯄ꯭ꯔꯣꯒ꯭ꯔꯥꯝꯁꯤ ꯑꯩꯅ ꯀꯟꯚꯤꯅꯔ ꯑꯣꯏꯔꯤꯉꯩ ꯃꯇꯝꯗ ꯑꯩꯅ ꯄꯥꯏꯈꯠꯆꯔꯝꯕꯅꯤ ꯑꯍꯨꯝꯁꯤ꯫ ꯃꯁꯤꯗꯩꯁꯤꯗ ꯃꯇꯝꯗꯨꯗ ꯑꯣꯏꯔꯤꯕ ꯖꯦꯅꯔꯦꯜ ꯁꯦꯀ꯭ꯔꯦꯇꯔꯤ ꯃꯌꯥꯝꯅ ꯌꯦꯜꯂꯤ, ꯃꯔꯝꯅ ꯅꯪ ꯁꯣꯔꯠ ꯁ꯭ꯇꯣꯔꯤ ꯔꯥꯏꯇꯔ ꯉꯥꯛꯇ ꯍꯟꯖꯤꯟ ꯍꯟꯖꯤꯟ ꯇꯧꯋꯦ꯫ ꯑꯣꯖꯥ ꯁꯣꯅꯥꯝꯅꯤ ꯑꯃ ꯌꯥꯔꯦ, ꯃꯥ ꯑꯦꯗꯨꯅ꯫ ꯑꯗꯩꯗꯤ ꯇꯥꯃꯣ ꯍꯥꯏꯕꯗ ꯅꯪꯅ ꯀꯩꯒꯤꯅꯣ ꯄꯣꯏꯇ꯭ꯔꯤ ꯇꯧꯗ꯭ꯔꯤꯕ? ꯑꯗꯩꯗꯤ ꯌꯥꯗꯗꯅ ꯑꯩ ꯑꯩꯈꯣꯏꯒꯤ ꯊꯥꯡꯖꯝ ꯏꯕꯣꯄꯤꯁꯛ, ꯃꯇꯝꯗꯨꯗ ꯀꯕꯤꯁꯤꯡ ꯍꯤꯡꯉꯤꯕꯩ ꯃꯅꯨꯡꯗ ꯃꯥ ꯈ꯭ꯋꯥꯏ ꯑꯍꯜ ꯑꯣꯏꯌꯦꯅ ꯊꯝꯖꯔꯝꯕꯅꯤ꯫ ꯑꯗꯨ ꯑꯩꯒꯤ ꯃꯇꯝꯗꯅꯤ ꯑꯩꯈꯣꯏ ꯃꯁꯤ ꯇꯥꯃꯣ ꯁꯥꯝꯁꯤ ꯑꯥꯔꯀꯥꯏꯚꯁꯤ ꯑꯩꯅ ꯇꯣꯛꯑꯝꯗꯥꯏꯗ ꯑꯣꯏꯕꯅꯤ, ꯆꯍꯤ 5ꯒꯤ꯫ ꯃꯈꯣꯏꯅ ꯑꯦꯅꯤ ꯍꯥꯏꯔꯨꯕ ꯃꯇꯝꯗ ꯃꯈꯣꯝ ꯃꯅꯤ ꯑꯗꯨ ꯑꯗꯥ ꯍꯥꯏꯔꯨꯕꯗ ꯌꯥꯗꯦ ꯃꯣꯏ ꯍꯥꯏ꯫ ꯃꯣꯏ ꯑꯗꯨ ꯏꯃꯤꯅꯦꯟ ꯐꯤꯂꯝ ꯃꯦꯀꯔ, ꯏꯃꯤꯅꯦꯟ ꯍꯥꯏꯕ ꯋꯥꯍꯩꯁꯤ ꯌꯥꯝ ꯌꯥꯎꯋꯦ꯫ ꯏꯃꯤꯅꯦꯟ ꯐꯤꯂꯝ ꯃꯦꯀꯔ ꯑꯃ ꯂꯩꯔꯤꯕ ꯁꯥꯝ ꯍꯥꯏꯗꯨ ꯈꯪꯗ꯭ꯔꯥ ꯍꯥꯏ ꯑꯩꯉꯣꯟꯗ ꯍꯪꯉꯤ꯫ ꯍꯧꯖꯤꯛ ꯃꯒꯙ ꯍꯥꯏꯁꯤꯁꯨ ꯐꯤꯂꯝꯒ ꯇꯧꯕ ꯃꯤꯅꯤ, ꯍꯧꯖꯤꯛ ꯚꯥꯏꯁ ꯄ꯭ꯔꯁꯤꯗꯦꯟ ꯑꯣꯏꯔꯤꯁꯤ꯫ ꯑꯩꯅ ꯈꯪꯉꯤ꯫ ꯑꯩꯅ ꯍꯥꯏ, "ꯑꯦ, ꯃꯥ ꯇꯧꯒꯗꯧꯅꯤ", ꯃꯣꯏ ꯑꯗꯨꯝ ꯍꯥꯏ꯫ ꯍꯥꯏꯔꯤꯕꯁꯤ ꯑꯦꯛꯖꯤꯀ꯭ꯌꯨꯇꯤꯚ ꯀꯃꯤꯇꯤꯅ ꯂꯦꯞꯅꯔꯀꯥꯟꯗ ꯑꯥꯔꯀꯥꯏꯚꯇ ꯑꯃꯨꯛ ꯊꯥꯗꯕꯅꯤ ꯃꯣꯏ ꯇꯧꯔꯤꯁꯦ꯫ ꯄꯩꯁꯥ ꯀꯌꯥ ꯇꯧꯅꯤ, ꯑꯗꯨ ꯇꯧꯅꯤ꯫ ꯑꯗ ꯑꯩꯈꯣꯏꯒꯤ ꯇꯥꯃꯣꯅ ꯍꯥꯏ, "ꯑꯩ ꯑꯣꯖꯥꯁꯤꯃꯗꯗꯤ ꯊꯝꯍꯧꯁꯦꯅ" ꯑꯣꯖꯥ ꯁꯣꯅꯥꯝꯅꯤꯒꯤꯗꯤ ꯌꯥꯝ ꯋꯥꯈ꯭ꯔꯦ, ꯑꯗꯨꯛꯀꯤ ꯃꯇꯤꯛ ꯋꯥꯈ꯭ꯔꯦ꯫ ꯃꯅꯤꯄꯨꯔꯤ ꯁꯥꯍꯤꯇ꯭ꯌ ꯄꯔꯤꯁꯠꯅ ꯑꯉꯝꯕ ꯃꯇꯦꯡ ꯄꯥꯡꯉꯤ꯫ ꯇꯥꯃꯣꯁꯨ ꯑꯉꯝꯕꯅꯤ, ꯃꯗ ꯏꯁꯩ ꯅꯣꯡꯃꯥꯏ ꯃꯥꯒꯤ ꯀꯕꯤꯇꯥꯅꯆꯤꯡꯕꯗ ꯁꯛꯅ ꯇꯧꯗꯅ ꯔꯤꯂꯤꯁ ꯇꯧꯕꯁꯤ ꯃꯅꯤꯄꯨꯔ ꯁ꯭ꯇꯦꯠ ꯀꯔꯤ, ꯖꯦꯟ ꯗꯥꯟꯁ ꯑꯦꯀꯥꯗꯃꯤ ꯇꯧꯏ, ꯇꯥꯃꯣꯅ ꯇꯧꯗꯅ ꯇꯧꯏ꯫ ꯑꯗꯨꯒꯤ ꯃꯊꯪꯗ ꯇꯥꯃꯣꯅ ꯗꯤꯁꯦꯝꯕꯔ ꯍꯧꯈꯤꯕ 2021ꯒꯤ ꯗꯤꯁꯦꯝꯕꯔꯗ ꯍꯧꯔꯒꯦꯅ ꯃꯥꯏ ꯑꯌꯥꯕ ꯇꯥꯃꯣ ꯄ꯭ꯔꯀꯥꯁ ꯂꯥꯛꯑꯦ꯫ ꯇꯥꯃꯣ ꯄ꯭ꯔꯀꯥꯁ ꯈꯨꯝꯗꯁꯨ ꯂꯩꯔꯝꯃꯦ꯫ "ꯀꯩꯒꯤꯅꯣ ꯈꯨꯝꯗ꯭ꯔꯤꯕꯣ?" ꯑꯩ ꯈꯨꯝꯃꯦ꯫ ꯑꯗꯩ ꯇꯥꯃꯣꯅ, ꯑꯩ ꯇꯥꯃꯣꯗ, ꯇꯥꯃꯣ ꯁꯥꯝꯁꯤ ꯍꯥꯟꯅꯁꯨ ꯈꯪꯅꯕ, ꯇꯥꯃꯣꯒ ꯌꯨꯝꯂꯣꯟꯅꯕ ꯑꯩꯒꯤ ꯃꯔꯨꯞ ꯑꯃ ꯂꯩ, ꯌꯥꯝ ꯂꯨꯅ ꯇꯤꯟꯅꯔꯛꯄ꯫ ꯑꯗꯨꯅ ꯑꯩꯅ ꯇꯥꯃꯣ, ꯇꯥꯃꯣ ꯆꯧꯕ ꯍꯥꯏꯔ ꯈꯪꯅꯩ꯫ ꯑꯗꯨꯅ ꯍꯪꯒꯣꯏꯖꯗꯕ ꯑꯩꯅꯁꯨ꯫ ꯑꯗꯨ ꯇꯥꯃꯣ ꯅꯠꯇ꯭ꯔꯗꯤ ꯌꯥꯔꯔꯣꯏ꯫ ꯇꯥꯃꯣꯅ ꯍꯣꯠꯅꯕꯤꯗꯅ ꯉꯁꯤ ꯆꯍꯤ 92 ꯁꯨꯒꯗꯧꯔꯤꯁꯦ ꯂꯥꯛꯏꯕ ꯃꯥꯔꯆꯀꯤ ꯇꯥꯡ 27, 2023ꯒꯤ ꯃꯥꯔꯆꯀꯤ ꯇꯥꯡ 27ꯇ 92 ꯌꯔꯁ ꯁꯨꯒꯗꯧꯔꯤꯕꯅꯤ꯫ ꯍꯧꯖꯤꯛ ꯍꯧꯖꯤꯛ 92 ꯑꯦꯄ꯭ꯔꯣꯆꯤꯡꯅꯤ ꯃꯥ꯫ ꯃꯁꯤꯗ ꯇꯥꯃꯣꯒꯤ ꯃꯁꯤ ꯔꯤꯂꯤꯁ ꯇꯧꯅꯤ ꯍꯥꯏꯁꯤꯗ ꯑꯩ ꯑꯁꯨꯛꯀꯤ ꯃꯇꯤꯛ ꯅꯨꯡꯉꯥꯏ꯫ ꯑꯩ ꯃꯄꯥꯟꯗ ꯃꯇꯝ ꯈꯔ ꯂꯩꯖꯔꯨꯏ꯫ ꯂꯩꯖꯔꯨꯕ ꯃꯇꯝꯗ ꯑꯩ ꯌꯥꯎꯒꯗꯧꯅꯤ ꯍꯥꯏꯅ ꯌꯥꯝ ꯀꯟꯅ ꯍꯥꯏꯔꯛꯑꯦ꯫ ꯍꯥꯏꯔꯛꯄꯗ ꯑꯩꯅ ꯇꯥꯡ 21 ꯊꯣꯛꯂꯛꯀꯅꯤ, 23 ꯇꯧꯔꯁꯤ ꯍꯥꯏꯕꯗꯒꯤ 23ꯒꯤ ꯃꯃꯥꯡꯗ ꯑꯩꯈꯣꯏ ꯂꯥꯛꯑꯦ꯫ ꯂꯥꯛꯑꯒ ꯈꯟꯅꯕꯗ, "ꯇꯥꯡ 30 ꯇꯧꯔꯁꯤꯅ" ꯉꯁꯤ ꯇꯧꯔꯤꯕꯅꯤ꯫ ꯉꯁꯤ ꯇꯧꯔꯤꯕꯁꯤꯗ ꯑꯩꯅ ꯌꯥꯝ ꯅꯨꯡꯉꯥꯏꯖꯔꯤꯗꯤ ꯀꯩꯅꯣꯕꯨ, ꯇꯥꯃꯣꯒꯨꯝꯕ ꯃꯅꯤꯄꯨꯔꯒꯤ ꯇꯥꯃꯣꯁꯤ ꯑꯩꯈꯣꯏꯒꯤ ꯁꯣꯁꯤꯌꯦꯜ ꯁꯔꯚꯤꯁꯀ ꯌꯥꯝ ꯐꯅꯤ꯫ ꯑꯩꯈꯣꯏꯒꯤ ꯃꯩꯅꯣꯁꯤ ꯌꯥꯝ ꯐꯠꯇꯦ꯫ ꯃꯥ ꯍꯧꯖꯤꯛ ꯑꯩꯒꯤ ꯏꯌꯥꯝꯕ ꯒꯧꯔꯣ ꯅꯨꯡꯂꯣꯅꯆꯤꯡꯕ ꯃꯌꯥꯝ ꯂꯥꯏ ꯌꯦꯛꯄꯒ ꯌꯥꯎꯔꯦ ꯍꯥꯏꯔꯒ ꯂꯩꯈꯣꯝ ꯂꯩꯅꯥꯡ ꯌꯥꯝ ꯊꯣꯛꯄ ꯖꯒꯥꯁꯤꯗ ꯐꯣꯇꯣ ꯂꯩ, ꯃꯥꯏꯁꯨ ꯊꯦꯠꯂꯤ꯫ ꯑꯩꯈꯣꯏꯒ ꯌꯥꯝ ꯑꯉꯥꯡ ꯑꯣꯏꯔꯤꯉꯩ ꯃꯇꯝꯒꯤ ꯋꯥꯅꯤ꯫ ꯑꯗꯨꯅ ꯁꯣꯁꯤꯌꯦꯜ ꯁꯔꯚꯤꯁꯀꯥꯁꯤ ꯌꯥꯝ ꯌꯥꯎꯕ ꯑꯗꯨꯒꯨꯝꯕ ꯃꯤ ꯑꯃꯅꯤ꯫ ꯑꯗꯨꯅ ꯇꯥꯃꯣꯒꯤ ꯂꯤꯇꯔꯦꯆꯔꯗ ꯅꯠꯇꯅ ꯃꯥꯅ ꯇꯧꯔꯤꯕ ꯇꯣꯉꯥꯟ ꯇꯣꯉꯥꯟꯕ ꯃꯥꯒꯤ ꯇꯥꯃꯣ ꯁꯥꯝꯅ ꯍꯥꯏꯕꯤꯈꯤꯕꯗꯣ, ꯃꯥꯒꯤ ꯀꯦꯕ ꯃꯧꯕꯁꯤ ꯑꯉꯛꯄꯅꯤ꯫ ꯑꯩꯈꯣꯏ ꯌꯨꯝꯗ ꯂꯥꯛꯄ ꯃꯇꯝꯗ ꯁꯥꯟ ꯑꯍꯟꯕ ꯏꯜꯂ ꯂꯥꯛꯄꯅꯤ, ꯆꯥ ꯊꯛꯄ ꯑꯌꯨꯛ ꯂꯥꯛꯇꯣꯏꯅꯤ꯫ ꯑꯩ ꯑꯉꯛꯄꯅꯤ ꯃꯥ ꯇꯧꯔꯤ꯫ ꯑꯗꯩꯗꯤ ꯂꯦꯗꯤ ꯁꯥꯏꯀꯜ ꯑꯃꯗ ꯐ꯭ꯔꯦꯝꯗ ꯌꯥꯜꯂꯦ, ꯀꯦꯃꯦꯔꯥ ꯑꯃ ꯌꯥꯜꯂꯒ ꯆꯠꯄꯤꯅꯦꯕ ꯇꯥꯃꯣꯁꯦ꯫ ꯑꯩ ꯇꯥꯃꯣꯗꯤ ꯑꯩꯈꯣꯏꯅ ꯀꯌꯥ ꯈꯪꯗꯦ, ꯃꯥꯗꯤ ꯌꯨꯝꯗꯁꯨ ꯂꯩꯇꯦ꯫ ꯏꯪꯈꯣꯜ ꯆꯥꯎꯔꯕꯤꯗ ꯁꯤꯗ ꯌꯨꯝꯖꯥꯎ ꯑꯃꯗ ꯇꯥꯃꯣꯒꯤ ꯃꯌꯥꯝꯕ ꯑꯃ ꯂꯩꯔꯝꯃꯤ꯫ ꯃꯗꯨ ꯂꯥꯎꯅ ꯍꯩꯔꯥꯡꯒꯣꯏ ꯄꯥꯝꯕꯤ ꯑꯃ ꯍꯧꯋꯤ꯫ ꯍꯩꯔꯥꯡꯒꯣꯏꯁꯦ ꯍꯦꯛꯄꯗ ꯂꯥꯎꯔꯕꯤ꯫ ꯑꯗꯣ ꯑꯗꯨꯒꯨꯝꯕ ꯇꯥꯃꯣꯒꯤ ꯄꯨꯟꯁꯤꯗ ꯗꯣꯀꯨꯃꯦꯟꯇꯔꯤ ꯐꯤꯂꯝ ꯑꯃ ꯉꯁꯤ ꯑꯩꯈꯣꯏꯅ ꯌꯦꯡꯕꯁꯨ ꯑꯩꯈꯣꯏ ꯐꯪꯂꯒꯅꯤ꯫ ꯑꯗꯨꯒ ꯑꯃꯈꯛ ꯃꯥꯅ ꯍꯤꯡꯉꯤ ꯂꯥꯏꯐ ꯇꯥꯏꯝ ꯃꯇꯝꯁꯤꯗ ꯍꯤꯡꯗ꯭ꯔꯁꯨ ꯌꯥꯗꯦ꯫ ꯑꯩꯈꯣꯏꯒꯤ ꯈꯦꯜꯆꯟꯗ꯭ꯔꯒꯤ ꯇꯧꯒꯦ ꯃꯇꯝꯗ ꯍꯤꯡꯗ꯭ꯔꯁꯨ ꯌꯥꯗꯕ ꯁꯥꯍꯤꯇ꯭ꯌ ꯑꯦꯀꯥꯗꯃꯤ ꯇꯧꯔꯤꯁꯦ ꯑꯍꯤꯡꯕꯁꯨ ꯑꯣꯏꯕ꯫ ꯑꯗꯩ ꯍꯧꯖꯤꯛꯇꯤ ꯇꯥꯃꯣꯁꯤꯅ ꯑꯍꯥꯟꯕ ꯁꯣꯅꯥꯝꯅꯤꯒꯤꯗ ꯇꯥꯃꯣꯅ ꯄꯨꯈꯠꯂꯦ꯫ ꯑꯩꯅ, ꯑꯩ ꯂꯣꯏꯔꯝꯗꯥꯏꯅꯦ, ꯑꯩꯅ ꯊꯥꯡꯒꯠꯄ ꯌꯥꯗꯦ꯫ ꯃꯔꯝꯗꯤ ꯀꯩꯅꯣ, ꯅꯝꯃꯤꯕ ꯃꯤꯁꯤ ꯄꯩꯁꯥ ꯈꯖꯤꯛꯇ ꯑꯣꯏꯔꯁꯨ ꯄꯤꯕ ꯑꯃ ꯊꯣꯛꯇ꯭ꯔꯥ ꯕꯤꯍꯥꯔꯤ ꯍꯥꯏꯅ ꯇꯥꯃꯣꯅ ꯌꯥꯝꯅ ꯖꯦꯅ꯭ꯌꯨꯏꯟ ꯑꯣꯏꯕ, ꯌꯥꯝ ꯄꯥꯔꯇꯤꯅꯦꯜ ꯑꯣꯏꯕ꯫ ꯃꯥꯏ ꯑꯦꯜꯗꯤ ꯌꯥꯝꯗꯕ 10,000 ꯑꯣꯏꯕ ꯌꯥꯏ, ꯄꯤꯕ ꯌꯥꯏ꯫ ꯀꯩꯒꯤꯅꯣ ꯍꯧꯖꯤꯛ ꯄꯤꯗ꯭ꯔꯤꯕ ꯍꯥꯏ꯫ ꯑꯗꯩ ꯇꯥꯃꯣꯁꯤ ꯃꯦꯝꯕꯔ ꯑꯣꯏꯔꯀꯥꯟꯗ ꯇꯥꯃꯣ ꯊꯥꯡꯒꯠꯂꯝꯒꯅꯤ, ꯑꯗꯨ ꯃꯣꯏ ꯆꯠꯅꯗꯕ ꯑꯃ ꯑꯃ ꯂꯩꯔꯝ ꯇꯥꯏ꯫ ꯍꯥꯏꯕ ꯌꯥꯗ꯭ꯔꯗꯤ ꯃꯥꯅ ꯃꯇꯝ ꯀꯥꯏꯊꯣꯛꯏꯕ ꯑꯃ ꯑꯃ ꯑꯍꯜ ꯑꯣꯏꯔꯛꯄꯁꯤꯗ ꯄꯩꯁꯥ ꯈꯖꯤꯛꯇ ꯑꯣꯏꯔꯁꯨ ꯄꯩꯁꯥꯗꯨ ꯗꯔꯀꯥꯔ ꯂꯩꯕꯒꯤ ꯅꯠꯇ꯭ꯔꯒꯁꯨ ꯈꯤꯇꯪ ꯇꯧꯕꯗꯨꯅ ꯃꯗꯨꯅ ꯑꯦꯟꯀꯔꯦꯖꯃꯦꯟ ꯑꯃ ꯑꯣꯏꯒꯅꯤꯅ ꯇꯧꯏ꯫ ꯑꯩ ꯇꯥꯃꯣ ꯁꯥꯝꯅ ꯂꯧꯔꯀꯥꯟꯗ ꯑꯩ ꯆꯠꯂꯦ, ꯉꯁꯤ ꯂꯧꯔꯦ, ꯑꯗꯨ ꯇꯧꯔꯦꯅ ꯑꯩ ꯍꯦꯛ ꯂꯥꯛꯑꯒ ꯑꯩ ꯍꯪꯉꯦ, "ꯑꯦ, ꯁꯨꯃꯥꯏꯅ ꯂꯧꯔꯦ, ꯑꯗꯨ ꯇꯧꯔꯦ" ꯍꯥꯏꯗꯅ꯫ ꯃꯔꯝꯗꯤ ꯑꯗꯨꯅ ꯇꯥꯃꯣ ꯁꯥꯝꯒꯤ ꯍꯧꯖꯤꯛꯀꯤ ꯇꯥꯃꯣ ꯁꯥꯝꯅ ꯍꯥꯏꯕꯤꯔꯤꯗꯣ, ꯐꯤꯂꯝꯁꯤꯅ ꯃꯥꯒꯤ ꯑꯦꯟꯇꯥꯌꯔ ꯄꯨꯟꯁꯤꯗ ꯇꯧꯔꯤꯕ ꯄꯨꯝꯅꯃꯛꯇꯨꯗꯤ ꯂꯣꯏꯅꯃꯛꯇꯤ ꯀꯣꯚꯔ ꯉꯝꯃꯣꯏ꯫ ꯉꯝꯃꯣꯏ ꯍꯥꯏꯕ ꯌꯥꯗ꯭ꯔꯗꯤ ꯇꯥꯃꯣꯁꯤ ꯌꯥꯝꯈ꯭ꯔꯦ꯫ ꯃꯅꯤꯄꯨꯔꯗ ꯑꯩꯈꯣꯏꯒꯤ ꯂꯤꯇꯔꯦꯆꯔꯒꯤ ꯀꯟꯐꯔꯦꯟꯁ ꯑꯃ ꯔꯁꯤꯌꯥꯗ ꯏꯟꯗꯤꯌꯥꯒꯤ ꯃꯅꯨꯡꯗ ꯃꯤ ꯇꯔꯦꯠ ꯈꯟꯕꯗ ꯇꯥꯃꯣꯁꯤ ꯌꯥꯎꯔꯒ ꯆꯠꯂꯤꯅꯤ꯫ ꯁꯥꯍꯤꯇ꯭ꯌ ꯑꯦꯀꯥꯗꯃꯤꯅ ꯊꯥꯕꯅꯤ꯫ ꯃꯤ ꯇꯔꯦꯠ ꯔꯁꯤꯌꯥ ꯀꯥꯏꯗ꯭ꯔꯤꯉꯩꯒꯤ ꯃꯇꯝꯗꯅꯤ꯫ ꯑꯗꯨꯅ ꯆꯠꯄ, ꯑꯗꯩ ꯇꯥꯃꯣꯒꯤ ꯇꯣꯉꯥꯟ ꯇꯣꯉꯥꯟꯕ ꯃꯥꯒꯤ ꯀꯌꯥ ꯑꯃ ꯂꯩ꯫ ꯑꯗꯨꯅ ꯀꯌꯥ ꯂꯩꯔꯤꯕꯁꯤꯡꯁꯦ ꯂꯣꯏꯅꯃꯛ ꯐꯣꯀꯁ ꯇꯧꯗꯅ ꯇꯧꯕꯁꯨ ꯍꯧꯖꯤꯛꯀꯤ ꯃꯇꯝꯗꯁꯨꯅꯤ ꯇꯥꯃꯣ ꯍꯥꯏꯕꯤꯔꯤꯗꯣ꯫ ꯍꯧꯖꯤꯛ ꯇꯥꯃꯣ ꯁꯥꯔꯅ ꯇꯥꯛꯄꯤꯔꯤꯗꯣ ꯑꯆꯨꯝꯕꯃꯛꯅꯤ꯫ ꯍꯧꯖꯤꯛ ꯍꯧꯖꯤꯛ ꯋꯥ ꯉꯥꯡꯕ ꯐꯥꯎ ꯚꯣꯀꯦꯜꯁꯤ ꯌꯥꯗ꯭ꯔꯦ꯫ ꯚꯣꯀꯦꯜ ꯌꯥꯝ ꯁꯦꯡꯕꯅꯦ, ꯑꯗꯨ ꯚꯣꯀꯦꯜ ꯌꯥꯗ꯭ꯔꯦ꯫ ꯅꯥꯗꯤ ꯇꯥꯊꯤꯗꯦ, ꯌꯥ ꯇꯧꯗꯦ, ꯅꯥꯗꯤ ꯇꯥꯊꯤꯗꯦ, ꯇꯥꯃꯣꯒꯤ ꯑꯐꯕ ꯑꯃ꯫ ꯑꯗꯨꯒ ꯚꯣꯀꯦꯜꯁꯤ ꯌꯥꯗ꯭ꯔꯦ꯫ ꯚꯣꯀꯦꯜꯁꯤ ꯍꯧꯖꯤꯛ ꯋꯥ ꯉꯥꯡꯉꯤꯁꯦ, ꯑꯗꯩ ꯃꯄꯥꯡꯒꯜ ꯁꯣꯜꯂꯦ꯫ ꯑꯗꯨꯅ ꯇꯥꯃꯣꯒꯤ ꯃꯥꯒꯤ ꯍꯧꯈꯤꯕ ꯄꯨꯟꯁꯤꯒꯤ ꯃꯇꯦꯛ ꯈꯔ, ꯇꯥꯃꯣꯅ ꯇꯧꯔꯝꯃꯤꯕ ꯈꯔ, ꯃꯁꯤ ꯗꯣꯀꯨꯃꯦꯟ ꯑꯣꯏꯅ, ꯗꯣꯀꯨꯃꯦꯟꯇꯔꯤ ꯐꯤꯂꯝ ꯑꯣꯏꯅ ꯅꯝꯊꯣꯛꯑꯒ ꯁꯥꯍꯤꯇ꯭ꯌ ꯑꯦꯀꯥꯗꯃꯤꯁꯨ ꯊꯥꯒꯠꯆꯩ꯫ ꯑꯗꯨꯒ ꯃꯔꯨꯑꯣꯏꯅ ꯑꯩꯅ ꯊꯥꯒꯠꯆꯔꯤꯗꯤ ꯏꯃꯤꯅꯦꯟ ꯐꯤꯂꯝ ꯃꯦꯀꯔ, ꯑꯩꯈꯣꯏꯒꯤ ꯃꯅꯤꯄꯨꯔ ꯂꯩꯕꯥꯛꯁꯤꯗ ꯄꯣꯛꯏꯕ ꯑꯩꯒꯤ ꯏꯌꯥꯝꯕ ꯁꯥꯝꯁꯟꯕꯨ ꯊꯥꯒꯠꯇꯅꯤꯡꯉꯥꯏ ꯉꯝꯗꯦ꯫ ꯃꯥ ꯂꯩꯔꯝꯗ꯭ꯔꯕ, ꯃꯥ ꯑꯣꯏꯔꯝꯗ꯭ꯔꯗꯤ ꯍꯥꯏꯔꯤꯕ ꯆꯍꯤ ꯑꯃ ꯆꯪꯉꯦ ꯍꯥꯏꯕ ꯇꯥꯏ꯫ ꯗꯤꯁꯦꯝꯕꯔ, ꯖꯅꯋꯥꯔꯤꯗꯒꯤ ꯍꯧꯕꯅꯤ, ꯑꯗꯨꯅ ꯉꯁꯤ ꯑꯣꯛꯇꯣꯕꯔ, ꯆꯍꯤ ꯑꯃꯒꯨꯝꯕꯅꯤ꯫ ꯆꯍꯤ ꯃꯅꯨꯡꯁꯤꯗ ꯇꯥꯃꯣꯅ ꯃꯌꯥꯝ ꯆꯪꯅ ꯍꯣꯠꯅꯔꯦ, ꯈꯣꯝꯖꯤꯟꯗꯅ, ꯃꯗꯨꯒꯤ ꯇꯥꯁꯟꯗꯅ, ꯃꯌꯥꯝꯁꯤ ꯇꯥꯁꯜꯂꯦꯒ ꯀꯗꯥꯏꯗꯒꯤ ꯂꯧꯔꯦꯒ ꯇꯧꯔꯤꯁꯦ, ꯃꯁꯤ ꯑꯩꯗꯤ ꯉꯁꯤ ꯂꯦꯡꯁꯤꯟꯕꯤꯔꯤꯕ ꯄꯨꯝꯅꯃꯛꯇꯁꯨ ꯑꯩ ꯄꯨꯛꯆꯦꯜ ꯁꯦꯡꯅ ꯍꯥꯏꯖꯔꯤ, ꯃꯁꯤꯒꯤ ꯀ꯭ꯔꯦꯗꯤꯠ ꯄꯨꯝꯅꯃꯛꯁꯦ ꯁꯥꯍꯤꯇ꯭ꯌ ꯑꯦꯀꯥꯗꯃꯤ ꯑꯦꯖ ꯋꯦꯜ ꯑꯦꯖ ꯑꯩꯈꯣꯏ ꯑꯔꯤꯕꯝ ꯁꯥꯝꯁꯟꯗ ꯄꯤꯐꯝ ꯊꯣꯛꯏ꯫ ꯃꯔꯝꯗꯤ ꯃꯍꯥꯛ ꯅꯠꯂꯝꯗ꯭ꯔꯗꯤ ꯉꯁꯤ ꯈꯨꯃꯟꯗꯦꯕ ꯄ꯭ꯔꯀꯥꯁꯀꯤ ꯑꯩꯈꯣꯏ ꯃꯌꯥꯝ ꯂꯦꯡꯖꯟꯅ ꯁꯤꯗꯤ ꯑꯩꯈꯣꯏꯅ ꯃꯥꯒꯤ ꯗꯣꯀꯨꯃꯦꯟꯇꯔꯤ ꯐꯤꯂꯝꯁꯦ ꯎꯕ ꯐꯪꯉꯣꯏ, ꯌꯦꯡꯕ ꯐꯪꯉꯣꯏ꯫ ꯇꯁꯦꯡꯅꯅꯤ ꯑꯩ ꯀꯞꯄꯒ ꯍꯥꯏꯖꯔꯤꯁꯦ꯫ ꯑꯗꯨꯅ ꯇꯥꯃꯣ ꯁꯥꯝꯕꯨ ꯑꯩꯅ ꯃꯇꯝ ꯂꯦꯞꯄ ꯈꯤꯕꯤꯛꯇ ꯅꯤꯡꯁꯤꯡꯖꯅꯤ꯫ ꯑꯗꯨꯒ ꯃꯇꯝ ꯀꯨꯏꯅ ꯇꯥꯃꯣ ꯁꯥꯝꯕꯨꯁꯨ, ꯑꯗꯨꯒ ꯑꯩꯈꯣꯏ ꯇꯥꯃꯣ ꯄ꯭ꯔꯀꯥꯁꯄꯨꯁꯨ ꯏꯁꯣꯔꯒꯤ ꯃꯇꯝ ꯁꯥꯡꯅ ꯄꯨꯟꯁꯤꯕ ꯑꯣꯏꯕꯤꯌꯨ ꯍꯥꯏꯗꯅ ꯑꯩꯈꯣꯏꯗꯤ ꯑꯍꯟꯁꯤꯡ ꯑꯁꯤꯒꯤ ꯃꯈꯣꯡ ꯄꯥꯏ ꯈꯣꯏꯔꯝꯕ ꯌꯥꯔꯕꯅꯦ꯫ ꯑꯩꯈꯣꯏꯗꯒꯤ ꯆꯍꯤ 11, 12 ꯍꯜꯂꯕꯅꯤ꯫ ꯑꯗꯨꯅ ꯈꯣꯏꯔꯝꯕ ꯌꯥꯔꯕ, ꯑꯗꯨꯒ ꯇꯥꯃꯣ ꯁꯥꯝꯅ ꯍꯧꯖꯤꯛ ꯑꯣꯖꯥ ꯁꯣꯅꯥꯝꯅꯤꯒꯤ ꯅꯝꯈ꯭ꯔꯤꯕ, ꯑꯗꯨꯒ ꯑꯣꯖꯥ ꯀꯩꯅꯣꯗꯤ ꯌꯥꯝ ꯐꯖꯩ, ꯑꯦꯝ ꯀꯦ ꯕꯤꯅꯣꯗꯤꯅꯤꯒꯤꯗꯤ ꯍꯤꯡꯉꯤꯉꯩꯅꯤ, ꯅꯍꯥ ꯑꯣꯏꯔꯤꯉꯩꯅꯤ, ꯑꯉꯛꯄꯅꯤ, ꯌꯥꯝ ꯐꯖꯈ꯭ꯔꯦ꯫ ꯃꯥꯏꯗꯤ ꯑꯩꯈꯣꯏ ꯄꯩꯁꯥ ꯄꯤꯗꯅ ꯂꯩꯔꯦ, ꯁꯣꯅꯥꯝꯅꯤꯒꯤꯁꯨ ꯑꯩꯈꯣꯏ ꯂꯩꯔꯦ꯫ ꯃꯁꯤꯁꯨ ꯑꯩꯈꯣꯏ ꯃꯇꯝ ꯑꯃꯗ ꯑꯩꯅ ꯀꯤꯔꯟꯗ ꯍꯥꯏꯕꯗ, "ꯑꯦ ꯑꯣꯖꯥ, ꯉꯁꯤꯗꯤ ꯂꯩꯕ ꯌꯥꯔꯣꯏ" ꯍꯥꯏ꯫ ꯃꯔꯝꯗꯤ ꯑꯩꯈꯣꯏꯅ ꯂꯩꯕ ꯄꯥꯝꯃꯦꯕ, ꯑꯩꯈꯣꯏꯒꯤ ꯀꯦꯁꯦꯠꯁꯤ ꯌꯦꯡꯅꯤꯡꯉꯦꯕ꯫ ꯑꯗꯨꯅ ꯃꯗꯨꯅꯤ ꯑꯩꯈꯣꯏꯅ ꯄꯨꯝꯅꯃꯛꯁꯦ ꯉꯁꯤ ꯑꯩꯈꯣꯏ ꯃꯌꯥꯝꯅ ꯂꯩꯔꯤꯕ ꯃꯇꯝ ꯃꯥꯡꯗꯅ, ꯃꯌꯥꯝꯒꯤ ꯃꯃꯜ ꯌꯥꯝꯂꯕ ꯃꯇꯝ ꯃꯥꯡꯗꯅ ꯂꯦꯡꯕꯤꯔꯛꯂꯒ ꯑꯩꯈꯣꯏꯅ ꯌꯦꯡꯒꯗꯣꯔꯤꯁꯦ ꯃꯔꯨꯑꯣꯏꯅ ꯑꯩꯈꯣꯏꯒꯤ ꯇꯥꯃꯣ ꯁꯥꯝ ꯑꯃꯁꯨꯡ ꯑꯩꯈꯣꯏꯒꯤ ꯈꯨꯃꯟꯊꯦꯝ ꯄ꯭ꯔꯀꯥꯁ ꯁꯤꯡ ꯑꯅꯤꯕꯨ ꯑꯩꯈꯣꯏꯅ ꯊꯥꯒꯠꯇꯕ ꯉꯝꯗꯦ꯫ ꯃꯈꯣꯏꯅ ꯇꯥꯃꯣ ꯄ꯭ꯔꯀꯥꯁꯁꯤ ꯑꯦꯅꯤ ꯇꯥꯏꯝ ꯊꯨꯞꯄ ꯌꯥꯔꯕ ꯃꯇꯝꯅꯤ, ꯌꯥꯝ ꯁꯣꯜꯂꯕꯅꯤ꯫ ꯑꯗꯨꯒ ꯇꯥꯃꯣ ꯁꯥꯝꯕꯨꯁꯨ ꯑꯩꯅ ꯍꯟꯖꯟ ꯍꯟꯖꯟ ꯊꯥꯒꯠꯆꯔꯤ꯫ ꯑꯗꯨꯒ ꯁꯥꯍꯤꯇ꯭ꯌ ꯑꯦꯀꯥꯗꯃꯤ ꯀꯟꯚꯤꯅꯔ ꯑꯣꯏꯕꯤꯔꯤꯕꯅ ꯃꯅꯨꯡ ꯃꯇꯝ ꯆꯥꯅ ꯉꯁꯤ ꯔꯤꯂꯤꯁ ꯇꯧꯅꯕ ꯁꯤꯟꯕꯤꯔꯤꯕꯁꯦ, ꯃꯁꯤꯒꯤꯗꯃꯛꯇ ꯑꯩꯅ ꯍꯟꯅ ꯍꯟꯅ ꯊꯥꯒꯠꯆꯔꯤ꯫ ꯀꯜꯆꯔꯦꯜ ꯐꯣꯔꯝꯒꯤ ꯃꯍꯨꯠ ꯁꯤꯜꯂꯒ ꯀꯜꯆꯔꯦꯜ ꯐꯣꯔꯝꯕꯨ ꯑꯩꯈꯣꯏꯅ ꯆꯤꯡꯁꯤꯟꯖꯕꯒꯤ ꯃꯔꯝꯗꯤ ꯇꯥꯃꯣ ꯁꯥꯝꯁꯤ ꯍꯧꯖꯤꯛ ꯀꯜꯆꯔꯦꯜ ꯐꯣꯔꯝꯒꯤ ꯂꯥꯏꯐ ꯃꯦꯝꯕꯔꯗ ꯑꯍꯤꯡꯕꯁꯤꯡꯒꯤ ꯃꯅꯨꯡꯗ ꯈ꯭ꯋꯥꯏꯗꯒꯤ ꯑꯍꯜ ꯑꯣꯏꯔꯕ, ꯃꯅꯤꯄꯨꯔꯗ ꯂꯩꯔꯤꯕ ꯁꯥꯍꯤꯇ꯭ꯌ ꯁꯨꯕ ꯃꯌꯥꯝꯁꯤ ꯃꯅꯨꯡꯗꯗꯤ ꯇꯥꯃꯣ ꯄ꯭ꯔꯀꯥꯁꯇꯒꯤ ꯑꯍꯜ ꯑꯣꯏꯕꯁꯦ ꯂꯩꯔꯝꯅꯤ ꯊꯥꯖꯗ꯭ꯔꯦ꯫ ꯃꯔꯝꯗꯤ ꯑꯣꯖꯥ ꯁꯣꯅꯥꯝꯗꯤ ꯊꯨꯞꯈ꯭ꯔꯦ, ꯑꯥꯔ ꯀꯦ ꯖꯜꯁꯤ ꯊꯨꯞꯈ꯭ꯔꯦ꯫ ꯃꯔꯝ ꯑꯗꯨꯅ ꯑꯁꯤꯒꯨꯝꯕ ꯆꯍꯤ ꯌꯥꯝꯃꯕ ꯏꯌꯥꯝꯕ ꯃꯥꯒꯤ ꯗꯣꯀꯨꯃꯦꯟꯇꯔꯤ ꯐꯤꯂꯝ ꯑꯃ ꯉꯁꯤ ꯄꯨꯊꯣꯛꯄꯁꯦ, ꯃꯁꯤ ꯌꯥꯝꯅ ꯏꯇꯤꯍꯥꯁꯤꯛ ꯑꯣꯏꯕ, ꯀꯜꯆꯔꯦꯜ ꯐꯣꯔꯝꯒꯤ ꯑꯣꯏꯅꯁꯨ ꯌꯥꯝꯅ ꯆꯥꯎꯊꯣꯛꯆꯅꯤꯡꯉꯥꯏ ꯑꯣꯏꯕ ꯑꯃꯅꯤ ꯍꯥꯏꯕꯁꯤ ꯂꯧꯖꯔꯒ ꯃꯌꯥꯝꯗꯒꯤ ꯕꯤꯗꯥꯏ ꯂꯧꯖꯒꯦ꯫ ꯃꯌꯥꯝꯕꯨ ꯑꯃꯨꯛꯀ ꯍꯟꯅ ꯊꯥꯒꯠꯆꯔꯤ꯫ ꯊꯥꯒꯠꯆꯔꯤ, ꯑꯣꯖꯥ ꯕꯤꯍꯥꯔꯤꯕꯨ ꯊꯥꯒꯠꯆꯔꯤ꯫ ꯑꯩꯈꯣꯏ ꯐꯤꯂꯝ ꯍꯧꯖꯤꯛ ꯔꯤꯂꯤꯁ ꯇꯧꯈꯤꯕꯗꯨ ꯃꯌꯥꯝ ꯃꯥꯡꯗ ꯍꯧꯖꯤꯛ ꯀꯥꯞꯀꯗꯕ ꯂꯩꯕꯅꯤꯅ ꯑꯩꯈꯣꯏ ꯈꯔ ꯇꯦꯟꯁꯤꯟꯅ ꯍꯣꯠꯅꯖꯒꯦ꯫ ꯑꯔꯣꯏꯕ ꯑꯣꯏꯅ ꯂꯦꯡꯁꯤꯟꯕꯤꯕ ꯈꯣꯠꯈꯤꯕ ꯄꯨꯝꯅꯃꯛꯄꯨ ꯊꯥꯒꯠ ꯋꯥꯔꯣꯜ ꯊꯝꯕꯤꯅꯕꯒꯤꯗꯃꯛꯇ ꯀꯧꯁꯤꯟꯖꯔꯤ ꯗ ꯀꯜꯆꯔꯦꯜ ꯐꯣꯔꯝ ꯃꯅꯤꯄꯨꯔꯒꯤ ꯖꯦꯅꯔꯦꯜ ꯁꯦꯀ꯭ꯔꯦꯇꯔꯤ ꯑꯣꯏꯅ ꯂꯩꯕꯤꯔꯤꯕ ꯏꯀꯥꯏ ꯈꯨꯝꯅꯖꯔꯤꯕ ꯈꯦꯇ꯭ꯔꯤ ꯔꯥꯖꯦꯟ ꯂꯦꯡꯁꯤꯟꯕꯤꯔꯛꯁꯤ꯫ ꯑꯍꯥꯟꯕꯃꯛꯇꯗ ꯂꯦꯡꯁꯤꯟꯕꯤꯔꯤꯕ ꯈ꯭ꯋꯥꯏ ꯄꯨꯝꯅꯃꯛꯄꯨ ꯀꯜꯆꯔꯦꯜ ꯐꯣꯔꯝꯒꯤ ꯃꯍꯨꯠ ꯁꯤꯟꯖꯔꯒ ꯏꯀꯣꯛ ꯅꯣꯟꯅ ꯈꯨꯔꯨꯝꯖꯔꯤ꯫ ꯉꯁꯤ ꯃꯤꯌꯥꯝꯅ ꯊꯣꯏꯗꯣꯛ ꯍꯦꯟꯗꯣꯛꯅ ꯈꯪꯅꯕꯤꯔꯕ ꯑꯏꯕ ꯈꯨꯃꯟꯊꯦꯝ ꯄ꯭ꯔꯀꯥꯁ ꯁꯤꯡꯍ, ꯄꯥꯕꯨꯡ ꯄ꯭ꯔꯀꯥꯁꯀꯤ ꯄꯨꯟꯁꯤ ꯑꯃꯁꯨꯡ ꯊꯕꯛꯇ ꯌꯨꯝꯐꯝ ꯑꯣꯏꯕ ꯗꯣꯀꯨꯃꯦꯟꯇꯔꯤ ꯐꯤꯂꯝ ꯑꯃ ꯁꯥꯍꯤꯇ꯭ꯌ ꯑꯀꯥꯗꯃꯤꯅ ꯅꯝꯕꯤꯕ ꯑꯁꯤ ꯔꯤꯂꯤꯁ ꯇꯧꯕꯒꯤ ꯐꯪꯁꯟ ꯑꯁꯤꯗ ꯂꯦꯡꯁꯤꯟꯕꯤꯔꯤꯕ ꯊꯣꯏꯗꯣꯡ ꯂꯝꯗꯧ ꯂꯩꯀꯥꯏ ꯈꯨꯟꯅꯖꯔꯤꯕ ꯑꯕꯨꯡ ꯄ꯭ꯔꯀꯥꯁ, ꯑꯩꯈꯣꯏ ꯀꯜꯆꯔꯦꯜ ꯐꯣꯔꯝꯒꯤꯁꯨ ꯂꯥꯏꯐ ꯃꯦꯝꯕꯔ ꯑꯃꯁꯨꯡ ꯑꯩꯈꯣꯏꯒꯤ ꯐꯣꯔꯝꯒꯤ ꯁꯤꯔꯕ ꯃꯇꯝꯗ ꯑꯩꯈꯣꯏꯒꯤ ꯋꯥ ꯇꯥꯅꯐꯝ ꯑꯣꯏꯕꯤꯔꯤꯕ ꯐꯣꯔꯝꯒꯤ ꯃꯔꯨꯑꯣꯏꯕ ꯔꯣꯜ ꯂꯧꯕꯤꯔꯤꯕ ꯄꯥꯕꯨꯡꯕꯨ ꯀꯣꯛ ꯅꯣꯟꯖꯕꯒ ꯂꯣꯏꯅꯅ ꯈꯨꯔꯨꯝꯖꯔꯤ ꯑꯃꯁꯨꯡ ꯊꯥꯒꯠꯄ ꯐꯣꯡꯗꯣꯛꯆꯔꯤ꯫ ꯉꯁꯤ ꯃꯤꯌꯥꯝꯗ ꯑꯩꯈꯣꯏ ꯌꯦꯡꯅꯅꯕꯒꯤ ꯑꯩꯈꯣꯏꯒꯤ ꯈꯨꯗꯣꯡꯆꯥꯕ ꯑꯩꯈꯣꯏ ꯄꯤꯖꯒꯗꯧꯔꯤꯕ ꯍꯧꯖꯤꯛ ꯉꯥꯏꯍꯥꯛꯀꯤ ꯃꯃꯥꯡꯗ ꯔꯤꯂꯤꯁ ꯇꯧꯕꯤꯈ꯭ꯔꯕ ꯑꯁꯤꯒꯨꯝꯕ ꯐꯤꯂꯝ ꯑꯁꯤꯕꯨ ꯅꯝꯕꯒꯤ ꯗꯥꯏꯇ ꯂꯧꯕꯤꯔꯤꯕ ꯃꯤꯌꯥꯝꯅ ꯊꯣꯏꯗꯣꯛ ꯍꯦꯟꯗꯣꯛꯅ ꯈꯪꯅꯕꯤꯔꯕ ꯄꯥꯕꯨꯡ ꯁꯥꯝ ꯁꯔꯃ, ꯑꯩꯈꯣꯏ ꯀꯜꯆꯔꯦꯜ ꯐꯣꯔꯝꯒꯤꯁꯨ ꯂꯥꯏꯐ ꯃꯦꯝꯕꯔ ꯑꯣꯏꯕꯤꯕꯅꯤ꯫ ꯄꯥꯕꯨꯡꯕꯨꯁꯨ ꯍꯟꯅ ꯍꯟꯅ ꯈꯨꯔꯨꯝꯖꯕꯒ ꯂꯣꯏꯅꯅ ꯊꯥꯒꯠꯄ ꯐꯣꯡꯗꯣꯛꯆꯔꯤ ꯑꯃꯁꯨꯡ ꯀꯜꯆꯔꯦꯜ ꯐꯣꯔꯝ ꯃꯅꯤꯄꯨꯔꯒꯤ ꯄ꯭ꯔꯁꯤꯗꯦꯟꯠꯀꯤ ꯊꯧ ꯄꯨꯕꯤꯔꯤꯕ ꯏꯀꯥꯏ ꯈꯨꯝꯅꯖꯔꯤꯕ ꯑꯣꯖꯥ ꯄ꯭ꯔꯣꯐꯦꯁꯔ ꯕꯤꯔꯦꯟ ꯕꯤꯍꯥꯔꯤ ꯁꯤꯡꯍꯕꯨꯁꯨ ꯀꯣꯛ ꯅꯣꯟꯅ ꯈꯨꯔꯨꯝꯖꯕꯒ ꯂꯣꯏꯅꯅ ꯊꯥꯒꯠꯄ ꯐꯣꯡꯗꯣꯛꯆꯔꯤ꯫ ꯂꯣꯏꯅꯅ ꯍꯧꯖꯤꯛ ꯍꯧꯖꯤꯛ ꯃꯅꯤꯄꯨꯔꯤ ꯂꯦꯡꯒ꯭ꯋꯦꯖ ꯑꯦꯗꯚꯥꯏꯖꯔꯤ ꯕꯣꯔꯗ, ꯁꯥꯍꯤꯇ꯭ꯌ ꯑꯀꯥꯗꯃꯤꯒꯤ ꯀꯟꯚꯤꯅꯔꯒꯤ ꯊꯧ ꯄꯨꯕꯤꯔꯤꯕ ꯏꯀꯥꯏ ꯈꯨꯝꯅꯖꯔꯤꯕ ꯑꯣꯖꯥ ꯅꯣꯡꯃꯥꯏꯊꯦꯝ ꯀꯤꯔꯟ ꯀꯨꯃꯥꯔ ꯁꯤꯡꯍꯕꯨꯁꯨ ꯑꯁꯤꯒꯨꯝꯕ ꯐꯤꯂꯝ ꯑꯁꯤ ꯄꯨꯊꯣꯛꯅꯕ ꯍꯣꯠꯅꯕꯗ ꯂꯧꯕꯤꯈꯤꯕ ꯊꯧꯗꯥꯡ ꯑꯗꯨꯕꯨꯁꯨ ꯊꯥꯒꯠꯆꯕꯒ ꯂꯣꯏꯅꯅ ꯏꯌꯥꯝꯕꯕꯨ ꯀꯣꯛ ꯅꯣꯟꯅ ꯈꯨꯔꯨꯝꯖꯔꯤ ꯑꯃꯁꯨꯡ ꯊꯥꯒꯠꯄ ꯐꯣꯡꯗꯣꯛꯆꯔꯤ꯫ ꯑꯩꯅ ꯂꯦꯡꯁꯤꯟꯕꯤꯔꯤꯕ ꯇꯣꯉꯥꯟ ꯇꯣꯉꯥꯟꯕ ꯑꯣꯔꯒꯅꯥꯏꯖꯦꯁꯟꯁꯤꯡꯗꯒꯤ ꯑꯃꯁꯨꯡ ꯄꯥꯕꯨꯡꯕꯨ ꯅꯨꯡꯁꯤꯕꯤꯗꯨꯅ ꯂꯦꯡꯕꯤꯔꯛꯂꯤꯕ ꯈ꯭ꯋꯥꯏ ꯄꯨꯝꯅꯃꯛꯄꯨ ꯑꯩꯅ ꯀꯣꯛ ꯅꯣꯟꯅ ꯈꯨꯔꯨꯝꯖꯔꯤ꯫ ꯑꯩꯅ ꯑꯃꯃꯝꯇ ꯑꯣꯏꯅ ꯄꯟꯖꯗ꯭ꯔꯦ, ꯃꯗꯨꯒꯤꯗꯃꯛꯇ ꯋꯥꯔꯧꯕꯤꯗꯅꯕ ꯍꯟꯅ ꯍꯟꯅ ꯈꯨꯔꯨꯝꯖꯔꯤ, ꯄꯨꯝꯅꯃꯛꯄꯨ ꯊꯥꯒꯠꯆꯔꯤ꯫ ꯂꯣꯏꯅꯅ ꯉꯁꯤꯒꯤ ꯊꯧꯔꯝ ꯑꯁꯤꯕꯨ ꯃꯤꯌꯥꯝꯗ ꯄꯥꯎ ꯌꯧꯍꯟꯕꯤꯒꯗꯧꯔꯤꯕ ꯄ꯭ꯔꯤꯟꯠ ꯃꯦꯗꯤꯌꯥꯒꯤ ꯃꯃꯥ ꯃꯄꯥ ꯈ꯭ꯋꯥꯏ ꯄꯨꯝꯅꯃꯛꯄꯨꯁꯨ ꯀꯜꯆꯔꯦꯜ ꯐꯣꯔꯝꯒꯤ ꯃꯥꯏꯀꯩꯗꯒꯤ ꯀꯣꯛ ꯅꯣꯟꯖꯕꯒ ꯂꯣꯏꯅꯅ ꯊꯥꯒꯠꯄ ꯐꯣꯡꯗꯣꯛꯆꯔꯤ꯫ ꯑꯗꯨꯕꯨ ꯑꯃꯁꯨꯡ ꯑꯩꯈꯣꯏꯒꯤ ꯄꯥꯕꯨꯡꯒꯤ ꯏꯃꯨꯡ ꯃꯅꯨꯡꯅ ꯑꯁꯤꯒꯨꯝꯕ ꯄꯥꯕꯨꯡꯅ ꯁꯣꯟꯖꯜꯂꯕ ꯃꯇꯝ ꯑꯁꯤꯗ ꯑꯁꯤꯒꯨꯝꯕ ꯊꯧꯔꯝ ꯑꯁꯤ ꯏꯃꯨꯡ ꯑꯁꯤꯗ ꯁꯤꯟꯅꯅꯕꯒꯤꯗꯃꯛꯇ ꯍꯔꯥꯎ ꯍꯔꯥꯎ ꯐꯣꯡꯗꯣꯛꯄꯤꯔꯛꯇꯅ ꯏꯃꯨꯡ ꯑꯁꯤꯗ ꯑꯆꯧꯕ ꯗꯥꯏꯇ ꯂꯧꯕꯤꯔꯤꯕ ꯄꯥꯕꯨꯡꯒꯤ ꯏꯃꯨꯡ ꯃꯅꯨꯡ, ꯏꯆꯥꯁꯤꯡ ꯑꯃꯁꯨꯡ ꯏꯃꯨꯡ ꯃꯅꯨꯡ ꯈ꯭ꯋꯥꯏ ꯄꯨꯝꯅꯃꯛꯄꯨ ꯀꯆꯥꯔꯤ ꯐꯣꯔꯝꯒꯤ ꯃꯥꯏꯀꯩꯗꯒꯤ ꯏꯀꯣꯛ ꯅꯣꯟꯅ ꯈꯨꯔꯨꯝꯖꯔꯤ, ꯊꯥꯒꯠꯄ ꯐꯣꯡꯗꯣꯛꯆꯔꯤ꯫ ꯂꯣꯏꯅꯅ ꯂꯣꯏꯁꯤꯟꯖꯔꯛꯄꯗ ꯑꯃꯨꯛꯀ ꯍꯟꯅ ꯂꯦꯡꯕꯤꯔꯛꯂꯤꯕ ꯈ꯭ꯋꯥꯏ ꯄꯨꯝꯅꯃꯛꯄꯨ ꯏꯀꯣꯛ ꯅꯣꯟꯅ ꯈꯨꯔꯨꯝꯖꯕꯒ ꯂꯣꯏꯅꯅ ꯊꯥꯒꯠꯄ ꯐꯣꯡꯗꯣꯛꯆꯔꯤ꯫ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯃꯊꯪ ꯑꯁꯤꯗꯤ ꯑꯩꯈꯣꯏ ꯃꯈꯥꯗ ꯇꯤ ꯕ꯭ꯔꯦꯛ ꯑꯃꯈꯛꯇꯪ ꯃꯌꯥꯝ ꯄꯨꯟꯅ ꯂꯧꯃꯤꯟꯅꯅꯕꯒꯤꯗꯃꯛꯇ ꯑꯩꯈꯣꯏ ꯊꯧꯔꯥꯡ ꯇꯧꯖꯔꯤ꯫ ꯑꯗꯨꯅ ꯃꯌꯥꯝ ꯑꯃꯨꯛꯇꯪ ꯃꯈꯥꯗ ꯂꯦꯡꯊꯕꯤꯔꯒ ꯆꯥ ꯑꯃꯃꯝꯇꯪ ꯂꯧꯕꯤꯅꯕ, ꯑꯗꯨꯒ ꯂꯣꯏꯅꯅ ꯑꯩꯈꯣꯏ ꯃꯌꯥꯝꯅ ꯆꯥ ꯄꯥꯏꯕꯤꯔꯤꯉꯩ ꯇꯥꯟꯖꯥꯁꯤꯗ ꯑꯩꯈꯣꯏ ꯃꯐꯝ ꯑꯁꯤ ꯑꯩꯈꯣꯏ ꯀꯩꯅꯣꯁꯤ ꯑꯩꯈꯣꯏ ꯗꯣꯀꯨꯃꯦꯟꯇꯔꯤ ꯐꯤꯂꯝ ꯑꯁꯤ ꯀꯥꯞꯁꯤꯟꯅꯕ ꯊꯧꯔꯥꯡ ꯇꯧꯖꯒꯦ꯫ ꯑꯗꯨꯅ ꯃꯔꯝ ꯑꯣꯏꯔꯒ ꯂꯦꯡꯁꯤꯟꯕꯤꯕ ꯑꯣꯖꯥ ꯂꯥꯏꯒꯨꯔꯨ ꯈ꯭ꯋꯥꯏ ꯈꯤꯕꯤꯛ ꯄꯨꯝꯅꯃꯛꯅ ꯆꯥ ꯑꯃꯃꯝꯇꯪ ꯂꯧꯕꯤꯅꯕ ꯅꯣꯂꯨꯛꯆꯩ꯫